ꯃꯌꯥꯝꯕꯨ ꯑꯍꯥꯟꯕꯃꯛꯇꯗ ꯍꯦꯂꯤꯃꯁꯅꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯃꯌꯥꯝꯗ ꯇꯥꯍꯟꯖꯔꯤꯕ ꯋꯥꯔꯤ ꯑꯁꯤꯒꯤ ꯃꯃꯤꯡ ꯃꯆꯤꯜ ꯃꯅꯥꯎ ꯑꯃꯗꯤ ꯂꯥꯏꯔꯦꯝꯕꯤ꯫ ꯋꯥꯔꯤ ꯑꯁꯤꯕꯨ ꯏꯕꯤꯔꯛꯄꯅ ꯑꯜꯄꯅ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯃꯊꯥꯏ ꯊꯥꯏꯅ ꯃꯃꯥꯡꯉꯩꯒꯤ ꯃꯇꯝ ꯑꯃꯗ ꯈꯨꯜ ꯑꯃꯈꯛ ꯂꯩꯔꯝꯃꯤ꯫ ꯌꯥꯝꯅ ꯄꯥꯛꯅ ꯆꯥꯎꯕ ꯈꯨꯜꯗꯤ ꯅꯠꯇꯦ꯫ ꯃꯗꯨꯗ ꯌꯥꯝꯅ ꯅꯨꯡꯁꯤ ꯆꯥꯟꯅꯕ ꯃꯇꯩ ꯃꯅꯥꯎ ꯑꯅꯤꯈꯛ ꯂꯩꯔꯝꯃꯤ꯫ ꯅꯨꯄꯥ ꯑꯗꯨꯒꯤ ꯃꯃꯤꯡꯅ ꯌꯥꯏꯃ ꯀꯧꯏ, ꯑꯗꯨꯒ ꯅꯨꯄꯤ ꯑꯗꯨꯒꯤ ꯃꯃꯤꯡꯅ ꯁꯈꯤ ꯀꯧꯏ꯫ ꯌꯨꯝ ꯑꯗꯨꯒꯤ ꯑꯍꯜ ꯑꯣꯏꯔꯕꯤ ꯃꯃꯥ ꯏꯕꯦꯝꯃ ꯑꯗꯨꯅ ꯔꯥꯁꯤ ꯀꯧꯏ꯫ ꯌꯥꯏꯃ ꯑꯃꯗꯤ ꯁꯈꯤ ꯂꯨꯍꯣꯡꯕ ꯀꯨꯏꯗ꯭ꯔꯤ, ꯆꯍꯤ ꯐꯥꯗ꯭ꯔꯤ꯫ ꯍꯣꯠꯅꯕ ꯁꯨꯕ ꯅꯣꯝꯕ ꯌꯥꯝꯅ ꯀꯜꯂꯤ꯫ ꯃꯤꯉꯣꯟꯗꯒꯤ ꯅꯤꯔꯒ ꯆꯥꯕ ꯍꯩꯇꯦ, ꯉꯝꯅꯅꯕ ꯃꯁꯥꯅ ꯍꯣꯠꯅꯩ꯫ ꯁꯈꯤ ꯃꯁꯛꯁꯨ ꯌꯥꯝꯅ ꯐꯖꯩ꯫ ꯃꯧ ꯑꯣꯏꯔꯕ ꯐꯥꯎꯕ ꯃꯤꯅ ꯑꯗꯨꯝ ꯃꯥꯕꯨ ꯅꯨꯡꯁꯤꯅꯩ꯫ ꯌꯥꯏꯃ ꯃꯥꯒꯤ ꯅꯨꯄꯤꯕꯨ ꯑꯗꯨꯝ ꯁꯦꯟꯅꯖꯩ, ꯃꯤꯀꯨꯞ ꯑꯃꯠꯇ ꯊꯥꯗꯣꯛꯅꯤꯡꯗꯦ꯫ ꯃꯥꯅ ꯇꯥꯏꯕꯪꯄꯥꯜ ꯑꯁꯤꯗ ꯍꯤꯡꯕꯅ ꯃꯥꯁꯨ ꯍꯤꯡꯂꯤꯕꯅꯤ ꯍꯥꯏꯅ ꯈꯜꯂꯝꯃꯤ꯫ ꯅꯨꯃꯤꯗꯥꯡ ꯋꯥꯏꯔꯝ ꯇꯥꯔꯦ꯫ ꯌꯥꯏꯃ ꯂꯧꯁꯪꯗꯒꯤ ꯍꯜꯂꯛꯏ꯫ ꯃꯃꯥ ꯏꯕꯦꯝꯃ ꯔꯥꯁꯤꯅ ꯏꯪꯈꯣꯜꯗꯒꯤ ꯃꯅꯥ ꯃꯁꯤꯡ ꯍꯦꯛꯂꯒ ꯀꯥꯈꯠꯂꯛꯏ꯫ ꯃꯥꯒꯤ ꯅꯨꯄꯤꯅ ꯃꯣꯏꯊꯥꯞ ꯅꯥꯏꯗꯨꯅ ꯂꯩꯔꯝꯃꯤ꯫ ꯔꯥꯁꯤ ꯃꯆꯥꯅꯨꯄꯥꯅ ꯍꯜꯂꯛꯄꯗꯨ ꯎꯔꯦ꯫ "ꯅꯪ ꯌꯧꯔꯛꯑꯕ꯭ꯔꯣ?" "ꯍꯣꯏ ꯃꯥ, ꯂꯧ ꯌꯦꯡꯅ ꯌꯦꯡꯅ ꯉꯥ ꯈꯔꯁꯨ ꯑꯩꯅ ꯐꯥꯖꯤꯜꯂꯛꯄꯅꯤ꯫ ꯃꯁꯤꯗꯤ ꯃꯤꯒꯤ ꯂꯧꯗꯨꯗ ꯃꯤꯒꯤ ꯊꯕꯛ ꯁꯨꯕ ꯆꯠꯂꯒ ꯃꯤꯅ ꯋꯥꯈꯜ ꯐꯖꯅ ꯈꯟꯈꯤꯔꯣꯏꯅꯦ ꯅꯪꯕꯣ." "ꯀꯩꯗꯧꯔꯒꯦ ꯁꯤꯕꯣ? ꯃꯤꯁꯨ ꯐꯥꯔꯤꯅꯤ, ꯑꯩ ꯏꯇꯣꯝꯇ ꯅꯠꯇꯦ꯫ ꯏꯁꯥꯒꯁꯦ ꯋꯥꯕꯅ ꯇꯠꯂꯤ ꯉꯁꯤꯗꯤ." "ꯏꯕꯦꯝꯃ, ꯁꯈꯤ, ꯏꯕꯨꯡꯉꯣꯁꯦ ꯆꯥꯛ ꯂꯥꯝꯃꯦꯌꯦ꯫ ꯅꯪꯒꯤ ꯃꯣꯏꯊꯥꯞ ꯅꯥꯏꯕꯗꯣ ꯍꯌꯦꯡ ꯑꯣꯏꯅ ꯇꯧꯔꯣꯀꯣ, ꯆꯥꯛ ꯊꯥꯡꯒꯠꯅꯕ ꯇꯧꯔꯨꯔꯣ." "ꯍꯣꯏ ꯃꯥ." ꯁꯈꯤ ꯏꯃꯨꯡꯗ ꯆꯥꯛ ꯊꯣꯡꯕ ꯆꯪꯈ꯭ꯔꯦ꯫ ꯌꯥꯏꯃꯁꯨ ꯏꯔꯨ ꯃꯥꯏꯊꯖꯔꯒ ꯆꯪꯈ꯭ꯔꯦ꯫ ꯅꯨꯃꯤꯗꯥꯡꯒꯤ ꯆꯥꯛꯂꯦꯟ ꯑꯗꯨ ꯆꯥꯔꯒ ꯉꯟꯇꯥꯅ ꯌꯥꯏꯃꯗꯤ ꯋꯥꯔꯦ ꯍꯥꯏꯗꯨꯅ ꯇꯨꯝꯊꯈ꯭ꯔꯦ꯫ ꯁꯈꯤꯗꯤ ꯊꯥꯎꯃꯩ ꯑꯃ ꯆꯨꯈꯠꯂꯒ ꯃꯣꯏꯊꯥꯞ ꯅꯥꯏꯕ ꯍꯧꯔꯛꯏ꯫ ꯔꯥꯁꯤꯁꯨ ꯃꯥꯒꯤ ꯃꯅꯥꯛꯇ ꯐꯝꯂꯛꯏ꯫ "ꯏꯃꯧ ꯏꯕꯦꯝꯃ, ꯅꯪꯕꯨ ꯋꯥꯔꯅꯤꯅꯦꯍꯦ, ꯍꯌꯦꯡ ꯑꯣꯏꯅ ꯇꯧꯔꯣꯅꯦ, ꯄꯣꯊꯥꯔꯨꯔꯣ." "ꯏꯃꯥ, ꯂꯣꯏꯗꯧꯔꯤ, ꯁꯤ ꯈꯛꯇ ꯉꯥꯏꯔꯤ, ꯍꯌꯦꯡ ꯂꯧꯕ ꯂꯥꯛꯀꯅꯤ ꯍꯥꯏꯔꯝꯃꯤ." "ꯐꯔꯦ ꯐꯔꯦ, ꯏꯃꯥ ꯉꯥꯏꯍꯥꯛ ꯁꯪꯕꯤꯔꯒꯦ." "ꯌꯥꯔꯅꯤꯗ, ꯏꯃꯥ ꯄꯣꯊꯥꯖꯧꯔꯣ." "ꯂꯣꯏꯁꯤꯜꯂꯨ ꯂꯣꯏꯁꯤꯜꯂꯨ, ꯏꯃꯥ ꯉꯥꯏꯔꯒꯦ." ꯑꯁꯨꯝꯅ ꯃꯣꯏꯊꯥꯞ ꯅꯥꯏꯕ ꯂꯣꯏꯔꯦ꯫ ꯃꯈꯣꯏꯁꯨ ꯃꯥꯒꯤ ꯃꯥꯒꯤ ꯀꯥꯗ ꯆꯪꯅꯈ꯭ꯔꯦ꯫ ꯅꯨꯃꯤꯠ ꯈꯔꯅꯤꯒꯤ ꯃꯇꯨꯡꯗꯗꯤ ꯌꯥꯝꯅ ꯅꯨꯡꯉꯥꯏꯕ ꯄꯥꯎ ꯑꯃ ꯇꯥꯔꯛꯂꯝꯃꯤ꯫ ꯃꯗꯨꯗꯤ ꯁꯈꯤ ꯃꯤꯔꯣꯜꯂꯦ꯫ ꯄꯥꯎ ꯑꯁꯤꯗ ꯃꯅꯦꯝꯄꯣꯛ ꯔꯥꯁꯤ ꯌꯥꯝꯅ ꯍꯔꯥꯎꯖꯔꯝꯃꯤ꯫ ꯌꯥꯏꯃꯁꯨ ꯃꯄꯥ ꯑꯣꯏꯒꯗꯧꯔꯦ ꯈꯜꯂꯨꯕꯗ ꯍꯔꯥꯎꯏ꯫ ꯌꯥꯏꯃ ꯃꯥꯒꯤ ꯅꯨꯄꯤꯕꯨ ꯊꯕꯛꯀ ꯑꯝꯇ ꯁꯨꯍꯟꯗ꯭ꯔꯦ꯫ ꯔꯥꯁꯤꯁꯨ ꯃꯥꯅ ꯉꯝꯕ ꯀꯩꯊꯦꯜꯗ ꯃꯅꯥ ꯃꯁꯤꯡ ꯈꯔ ꯌꯣꯟꯕ ꯆꯠꯄꯗꯨ ꯑꯗꯨꯇ ꯑꯣꯏꯅ ꯇꯧꯔꯦ꯫ ꯌꯥꯝꯅ ꯄꯥꯛꯅ ꯂꯥꯏꯔꯕ ꯏꯃꯨꯡꯗꯤ ꯅꯠꯇꯦ, ꯑꯗꯨꯝ ꯁꯦꯜꯗꯤ ꯄꯥꯏ꯫ ꯇꯥꯟꯁꯤꯟꯕ ꯀꯟꯁꯤꯟꯕꯅꯤꯅ ꯊꯕꯛ ꯆꯤꯜꯂꯤꯕꯁꯦ꯫ ꯌꯥꯏꯃꯅ ꯂꯩ ꯄꯥꯝꯕꯤ ꯃꯌꯥꯝ ꯑꯃ ꯂꯧꯔꯨꯔꯒ ꯄꯨꯔꯛꯂꯝꯃꯤ, ꯑꯗꯨꯒ ꯌꯨꯝ ꯑꯗꯨꯒꯤ ꯀꯥꯗ ꯑꯃꯗꯤ ꯂꯝꯕꯤꯗꯁꯨ ꯊꯥꯖꯤꯜꯂꯝꯃꯤ꯫ ꯃꯈꯣꯏꯒꯤ ꯌꯨꯝ ꯑꯗꯨ ꯌꯥꯝꯅ ꯆꯥꯎꯏ꯫ ꯈꯨꯜꯒꯤ ꯑꯔꯣꯏꯕꯗ ꯑꯣꯏꯅ ꯅꯥꯀꯟꯗ ꯌꯨꯝ ꯑꯃꯠꯇ ꯇꯥꯗꯦ, ꯏꯍꯥꯡ ꯍꯥꯡꯏ꯫ ꯅꯣꯡꯃ ꯅꯣꯡꯃꯒꯤ ꯌꯥꯏꯃꯅ ꯊꯥꯖꯤꯟꯕ ꯂꯩ ꯃꯌꯥꯝ ꯑꯗꯨꯅ ꯍꯧꯖꯤꯛꯇꯤ ꯌꯨꯝ ꯑꯗꯨ ꯂꯩꯀꯣꯜꯒ ꯆꯞ ꯃꯥꯟꯅꯈ꯭ꯔꯦ, ꯌꯥꯝꯅ ꯐꯖꯩ꯫ ꯑꯎꯕ ꯃꯤꯅ ꯄꯨꯛꯅꯤꯡ ꯍꯨꯅ ꯌꯦꯡꯖꯩ, ꯌꯥꯏꯃꯕꯨ ꯀꯂꯛꯅꯩ꯫ ꯃꯈꯣꯏꯁꯨ ꯃꯌꯨꯝ ꯃꯌꯨꯝꯗ ꯂꯩꯒ ꯊꯥꯕ ꯍꯧꯅꯔꯛꯂꯝꯃꯤ꯫ ꯁꯨꯝ ꯁꯨꯝ ꯈꯖꯤꯛ ꯈꯖꯤꯛꯇꯒꯤ ꯊꯥꯁꯨ 10 ꯁꯨꯔꯛꯀꯗꯧꯔꯦ꯫ ꯌꯥꯏꯃꯁꯨ ꯃꯄꯨ ꯃꯥꯒꯤ ꯃꯐꯝꯗ ꯍꯟꯅ ꯍꯟꯅ ꯃꯥꯒꯤ ꯅꯨꯄꯤꯒꯤꯗꯃꯛ ꯊꯧꯅꯤꯖꯔꯝꯃꯤ꯫ ꯅꯣꯡꯃꯗꯤ ꯃꯍꯥꯛ ꯎꯃꯪꯗ ꯂꯥꯏ ꯈꯨꯔꯨꯝꯕ ꯍꯜꯂꯛꯂꯒ ꯆꯥꯅꯅꯕ ꯀꯕꯣꯛ ꯑꯃꯈꯛ ꯄꯨꯔꯛꯏ, ꯑꯗꯨꯒ ꯃꯥꯒꯤ ꯅꯨꯄꯤꯗ ꯄꯤꯔꯝꯃꯤ꯫ "ꯁꯦꯁꯦ, ꯆꯥꯁꯤꯜꯂꯨ." ꯁꯈꯤ ꯀꯕꯣꯛ ꯑꯗꯨ ꯂꯧꯔꯒ ꯆꯥꯁꯤꯜꯂꯝꯃꯤ꯫ ꯌꯥꯏꯃꯅ ꯑꯃꯨꯛ ꯃꯈꯥ ꯇꯥꯅ ꯍꯥꯏꯔꯛꯏ, "ꯁꯈꯤ, ꯅꯪꯕꯨ ꯑꯉꯥꯡꯁꯦ ꯅꯨꯄꯥ ꯄꯥꯝꯕ꯭ꯔꯣ, ꯅꯨꯄꯤ ꯄꯥꯝꯕ꯭ꯔꯣ?" "ꯑꯩꯗꯤ ꯑꯅꯤꯃꯛ ꯄꯥꯝꯃꯤ꯫ ꯏꯆꯥ ꯐꯥꯏꯕꯣꯛ ꯑꯣꯏꯍꯟꯅꯤꯡꯉꯤ, ꯄꯨꯟꯅ ꯆꯠꯃꯤꯟꯅꯕ, ꯆꯥꯃꯤꯟꯅꯕ, ꯁꯥꯟꯅꯃꯤꯟꯅꯕ꯫ ꯑꯩꯗꯤ ꯌꯥꯝ ꯅꯨꯡꯉꯥꯏꯖꯩ꯫ ꯑꯩꯗꯤ ꯏꯆꯤꯜ ꯏꯅꯥꯎꯁꯨ 2 ꯁꯨꯗꯕꯅꯤꯅ ꯃꯆꯤꯟ ꯃꯅꯥꯎꯒꯤ ꯅꯨꯡꯁꯤꯕ ꯀꯔꯤꯅꯣ ꯈꯪꯂꯛꯇꯦ꯫ ꯃꯗꯨꯒꯤꯁꯨ ꯈꯛꯇ ꯅꯠꯇꯦ, ꯑꯩꯗꯤ ꯏꯆꯥ 2 ꯄꯥꯝꯃꯤ꯫ ꯑꯩꯅ ꯕꯣꯔ ꯄꯤꯔꯕꯅꯤ, ꯁꯣꯏꯗꯅ ꯑꯉꯥꯡ ꯑꯁꯦ ꯐꯥꯏꯕꯣꯛ ꯑꯣꯏꯔꯅꯤ꯫ ꯃꯃꯤꯡꯗꯤ ꯀꯩ ꯊꯣꯟꯁꯤꯕ, ꯑꯄꯥꯝꯕ ꯑꯝꯇ ꯍꯥꯏꯌꯨꯗꯅ." "ꯅꯨꯄꯤꯗꯨꯅ ꯁꯅꯥꯔꯩ ꯊꯣꯜꯂꯁꯤ, ꯅꯨꯄꯥꯗꯨꯅ ꯃꯦꯔꯥ ꯊꯣꯜꯂꯁꯤ." "ꯃꯦꯔꯥ ꯊꯥꯗ ꯁꯥꯠꯄ ꯁꯅꯥꯔꯩꯒ ꯆꯥꯡꯗꯝꯅꯕꯒ ꯃꯥꯟꯅꯔꯦꯅꯦ." "ꯍꯣꯏ ꯍꯣꯏ, ꯊꯣꯜꯂꯁꯤ ꯊꯣꯜꯂꯁꯤ, ꯅꯪꯅꯕꯨ ꯄꯥꯝꯖꯔꯗꯤ." "ꯋꯥꯈꯜꯒꯗꯤ ꯅꯨꯡꯉꯥꯏꯔꯤ, ꯑꯉꯥꯡꯁꯦ 2 ꯁꯨꯗꯧꯔꯕ꯭ꯔꯥ ꯍꯥꯏꯕꯁꯨ ꯈꯪꯗꯦ." ꯁꯣꯏꯗ꯭ꯔꯕꯅꯤ, ꯑꯉꯥꯡ ꯑꯁꯦ ꯐꯥꯏꯕꯣꯛꯅꯤ." "ꯊꯥꯖꯕ ꯇꯥꯔꯦꯗꯅ꯫ ꯐꯔꯦ ꯐꯔꯦ, ꯆꯪꯉꯁꯤ ꯂꯥꯛꯑꯣ꯫ ꯏꯃꯥꯗꯤ ꯆꯥꯛ ꯊꯣꯡꯕ ꯆꯪꯈꯤꯕꯅꯤ, ꯅꯪꯅ ꯃꯇꯦꯡ ꯑꯝꯇ ꯄꯥꯡꯕꯤꯔꯨꯆꯣ꯫ ꯉꯁꯥꯏ ꯃꯀꯣꯛꯇꯨꯁꯨ ꯈꯔ ꯉꯥꯎꯋꯦꯅ ꯍꯥꯏꯈꯤꯕꯅꯤ." "ꯍꯣꯏ ꯍꯣꯏ, ꯑꯩ ꯑꯣꯏꯅ ꯊꯣꯡꯉꯨꯔꯒꯦ." ꯌꯥꯏꯃ ꯆꯥꯛ ꯑꯗꯨ ꯊꯣꯡꯒꯠꯈ꯭ꯔꯦ꯫ ꯅꯨꯃꯤꯠ ꯈꯔꯅꯤꯒꯤ ꯃꯇꯨꯡꯗꯗꯤ ꯁꯈꯤꯁꯨ ꯃꯀꯨꯝ ꯃꯊꯥ ꯁꯨꯖꯤꯜꯂꯛꯂꯦ꯫ ꯃꯥꯏꯕꯤ ꯑꯃ ꯀꯧꯗꯨꯅ ꯊꯝꯂꯦ꯫ ꯌꯥꯏꯃ ꯃꯥꯅ ꯈꯟꯕꯒ ꯅꯤꯡꯕꯒ ꯃꯆꯥ ꯐꯥꯏꯕꯣꯛ ꯑꯃ ꯐꯪꯖꯔꯦ꯫ ꯃꯥꯒꯤ ꯅꯨꯄꯤꯅ ꯈꯟꯖꯕ ꯃꯆꯥꯒꯤ ꯃꯃꯤꯡ ꯑꯗꯨ ꯊꯣꯟꯕꯤꯔꯝꯃꯤ꯫ ꯔꯥꯁꯤꯁꯨ
masu ani phangzarabanina madudagi machi lengdre yai masu angang ani dugi khallaga thabak suba leppa kauba leite kanna hotnarami saki sumasa hokut pangamna kanda sel tanba leppa kauramde manempokna angang senabagi thabak tawi angang adu yengbado onthokna nungsikre firol so chap chap manana setpi masak su chap mane karimata khetnade asumna khazik khazik tagi chahi ama haujinkre nongmadi numidang wairamgi matamdani rasi masu ani aduga punna sanaminarami talak aduda laikai gi nupa amakhak chelaklami ine hai kaidore khomba nangna adu kana chelaklibadu ba khombana watam jingede thongal degi miyoi ani gi hakchang pusilakpa urami maduda rasi phuk hogolai mamong nupi amadi macha nupa ani gi asiba hakchang adu mangolda thamlai macha ani dudi khangsadabana makhoi ani gi manakta sanarami khomba karino tawrisibo aina uribasibo asengbaro matau karamna thokibano ine wafamase karamna haigadabano khangdre kanana tawramlibano haiba khangde aina lambida halakpada makhoi ani se khulgi maton waida taduna leirami othokna minungsi khangman khidre mibu hekta sumna hatoklambasi minungsi amata yaude imagi bungo imabu kari oyo haibano ima oibema karino ngasi nangna tawribasibo pikliba isu ani si hundoklamlaga karigi chatke khalibano laikai gi miyam adu su rasi gi khanbada laiman oirami angang ani dugi khanbada rasi sonthai asumna laikai gi miyam adu na su magi mateng pangbiraga machanupa ga amadi mamong nupiga gi thabak thauram sing adu pangthok pikre rasi masu ani bu yamna nungaina harauna yopiraklami khazik khazik tagi chahi nipal haujinkre angang ani du chawrakle masak su chap mane sanaraina meragi adumna masamadu kaklabadi karambano khangba ngamnaroi angang ani du su mama mapa laitre haiba khangi wakhal tana nushi chanana makhoi ani du laiminarami makhoi ani na nungtigi mapabungna tharamba lai mayam adu ising chaibirami sanare asidagi takhile se phajadra mera takhile ma heklaga manada chilami maduda sanaraina noklaga apangwa nupana bu lai chinabro lai haibasidine nupina chingadabani aduishu aidi pami chilo abuk to halak jalo thingchilak dori thabak sufam de yengu churo yengu halak pagi matam yorabani ngasidine hanadagi yamna thengi rasinga tana mayum panbana mahak pakna chahidi haloidri yamna nahawai bisunate mayai wairabni masu anigi mahai masingi hotnabada masu fazana tumbaga phangdri macha mamongna tungsilamba seladu suloisilakadawri sanare madi mera ising adu chaiba loiri ngahak isai saklami aduga punna noklami ngahaki matungda rasi su halai masu anina harawbado ubada masu changsilai nakhoi ani bu ising chaiba loirabro loire bubo lao changasi matam se ayori ngasi dine sel pibagi ngainabada matam ga se ayo sinkri nakhoi ani su chak lamamani bubokna kabuk khara lairai masi oina charo ko mabokna leirakliba kabuk adu punna chaminari rasi su chak thongba imungda changkhre chak adu loire duna punna chathokminari aduga masu ani gi kada changlai nakhoi ani bu tumdribaro tumtho odana bobo ngarangi upambi achobudugi wari amta makhalibiro tumba yadri ho lirake rasi wari dunga hak libirami merana muka hairai bobo akhoigumna mama mapa laitaba angangsing su leirongani ko rasi mera amadi sanare gi mapukta nan thabirai lairibani makhoisu akhang kanna hinglibani aikhoisu nongmadi sikhigadaba ngaktani boboksu aigi matam yoraga chatkidoini merana mabokta konsilami chakhinu bobok chakhradi ayam nungairoi ho chalo sesi matam se thengi tumthoknaba taw hayengdine mahai tampham sangda chatkadabanina masu ani bu tumhalamlaga masu magi kada changkhre mathangi numitadi mera thongda makhol taraklami sanare bu hodoi makhoina tholakpadadi mabok adu nupi amaga nupa amaga wari sanaduna leirami bungo bema kari haigadabano ayuksida aikhoina lakjaribase sanapot yunba lakjaribani lobi hogodra waduda mera chinsinge tawbani adubu sanare ni pharami mera bubok se sel yamna leitrabani sanapole thokrabadi bubok se horen thabak subada thengna halani
Mera mabuki khanbada amuk ngamdre lotuna leirami. Rasisu sanapot adu meragi yamnadi leibiningi. Nahanmuk magi sanapot kaikhibadudha mana nungaitana leikhiba saktam adu kauba ngamde. Selsu yamna leibadi nate adubu sanapot yonba lakliba misak anidu yamna chingnaningai oi. Mamit anidu kuptaba makhai yengne. Amadi makhoyi mawong adu wakhalda karigumba khara khanbagi mami tai. Ngaihak rasi wakhal tawrai matai manau anidu su sanapot adubu lahawnaba taksilai. Sanapot si lobi hauba. Yamna hongna yonjarabani. Angangsinggi khalaga aikhoina pithokpani. Rasi chingnabadi lepte adubu musunupagi khanduna yathogle. Laifadibi ani lairami aduga yoliba matai manau anidu su chatkre. Angang anidu su sanapotu pairaga ngahak imungda sanarami. Madudagi mabokta hairai. Bubo, turen manakta ngakta chaluge aduga sanaruge kuira oye. Ho kuira kanu ko phathalo. Pung amadagi hena sanarakanu. Turel manakto aduda yamna naksinganu ko. Hoi bubo, thuna su halaktoini. Chaluki ke ko. Makhoi ani to harauna chenthokre. Rasi sumo manokna yenghawi. Mera amadi sanare turel du yorakli aduga chen duna sanaba horaklami. Talaga duda yam thazadana makhoi ani paiduna sanariba sanapura du phatmang khirami. Maduda makhoi ani du ngakna yengnai. Mera, aigi sanapoto mangre. Aigi suni, hujida khutta pairamani aduga mangre. Makhoi ani do ko yengnarami yamna thazadana laifadibi ani do makhoi ani gi mamangda phatthoglai. Aduga mangal oina nganduna lairami. Maduna maram oiraga makhoi ani bu makok ngawhalami. Mangal aduna chatkhiba maikaida makhoi ani do inaraklami. Mangal aduna makhoi ani bu turel adugi manakta chingsilaklami. Makhoi ani gi mamit adu angawba onkhre. Mangal adugi ipak aduda lupkhre. Khajik tagi turel aduda yausilakle. Talag aduda khanghaudana angang amakak thoraklami. Magi mitrang aduna mangal adu bu thogairami. Madudagi mera amadi sanare su wakhal tarakle. Adubo makhoi ani gi mamit adudi uba ngamlamde. Aigi mitse ubam tangamdre. Mera aigi mitse kaidorage. Ai mit amta udre. Sanare ai su mit uba ngamdre. Nangbu kaida lege khongpham lengano turel da tasangani ye. Makhoi ani bu kan balagliba angang aduna hairai. Khongpham lengbigano. Angang aduna makhoi ani gi mamita uriba angawba machu adu magi mitrang aduna lauthokpirami. Madudagi machimanaw anidu mamit ure. Yam nungaijari maru. Sanare mabu kanbiriba misak adu ubuda yamna ngai misak adugi masam adu angawba machu uri yamna langi. Maru, karigino nangi samduba angawba machu ngakta oiriba. Aduga nangi nasa pumbasu irang langbagumna tawi. Nangbu kanano. Aikhoibu kanbiba ngamba oirabadi nangse araiba misak di mande. Maru, nakhoina sanariba sanapot ada. Araiba sanapot nate. Sanapot yun balaklamliba misak anidu su phattaba hingjabani. Matungdadi amuk lege khanganu. Makhoina miyoiba singbu namthak tawduna hatpa ngaktani. Phagani marup ai wakhal tari. Adubu naha kanano amukta haibiyu. Aibu wakhal tahanbiyu. Aigi mingri ta kawi. Aise icham chamba miyoiba nate. Lairimbi amagumbani. Miyamna mateng niraklaba matamda khudong thiba nanglaba matamda. Aina mateng pangba thorakpani. Nangi yumbu kadaidanu. Ima pabung dilay ribra. Ima dilay. Pabung dilay tre. Aigi maso iga chapmane. Mahakti atopa khulamada chatkre. Aina mafam asida thambiramle. Kuireba nakitaba. Adudi maru. Nahak naitom laybada yam waramgani. Nangi maru kanasu layramgani haiba thazade. Layte. Awuba mina aigi pibam asida kiba supokne. Khara amana aigi asengma masak ase khangbana. Kanaba launa naba suhane. Aduna ai umangda dum lotuna lay. Karigi lotuna maru. Aikoi layrisidi. Masidagi nangse aigi marup oirabani. Aikoi chanaba marup oise. Ai kaisu akiba pokte. Nang sumini, ai sumini. Yam nungairi marup. Nakhoiga thengnabasi yamna nungairi. Ngasidi aigi marup su phangle. Rita talag aduda magi masam adu hairaklammi. Marup, ai chatlukige. Chattaba yadaba thaba ama layri. Nakhoi anida wa khara hainingbani. Wari saningbani. Hayeng masigi mafam asida amuk thengnasi. Kari kaibage. Yayi marup. Nangi thabak tu chathouro. Rita du chatna magi mitrang aduna mangkhre. Mataw aduda mera amadi sanare ngakna yengnai. Mera, aina uribasibu chumbro. Rita si chatna mangkhre. Angakpani. Masa pumba irang langi. Lairimbi su hai. Sanare. Maba khoi tinaba loinabada kaisu tawroidro. Aidi yam kijayi. Mera, nangsu yam khanjin khino.
ꯃꯥꯅ ꯐꯠꯇꯕ ꯑꯣꯏꯔꯗꯤ ꯑꯩꯈꯣꯏꯕꯨ ꯀꯟꯕꯤꯈꯤꯗ꯭ꯔꯣ? ꯌꯦꯡꯉꯨ, ꯇꯨꯔꯦꯜꯒꯤ ꯏꯔꯩꯁꯦ ꯌꯥꯝ ꯀꯟꯗ꯭ꯔꯥ? ꯌꯦꯡꯅꯤꯡꯗ꯭ꯔꯦ ꯀꯤꯖꯩ. ꯍꯣꯏ, ꯐꯠꯇꯕ ꯃꯤꯕꯨꯗꯤ ꯃꯥꯟꯗꯦ. ꯑꯉꯛꯄꯅꯤ. ꯑꯩꯁꯨ ꯃꯥꯒꯤ ꯁꯨꯃꯥꯏꯅ ꯃꯤꯆꯪꯒ ꯍꯩꯖꯔꯕꯗꯤ ꯅꯨꯡꯉꯥꯏꯖꯅꯤ. ꯍꯣꯔꯦꯟ ꯑꯕꯣꯛꯇ ꯋꯥꯔꯤ ꯇꯝꯒꯦ. ꯑꯗꯨꯒ ꯑꯝꯇ ꯍꯪꯉꯒ ꯌꯦꯡꯒꯦ. ꯃꯦꯔꯥ, ꯅꯪ ꯔꯤꯇꯥꯒ ꯑꯃꯨꯛ ꯍꯟꯅ ꯎꯅꯅꯤꯡꯗꯕ꯭ꯔꯥ? ꯎꯅꯅꯤꯡꯉꯗꯤ ꯕꯨꯕꯣꯛꯇ ꯍꯥꯏꯗꯣꯛꯀꯅꯨ. ꯕꯨꯕꯣꯛꯇ ꯋꯥ ꯇꯝꯂꯨꯔꯕꯗꯤ ꯌꯥꯝ ꯄꯥꯈꯠꯈ꯭ꯔꯅꯤ. ꯑꯗꯨꯅ ꯑꯃꯨꯛꯀ ꯍꯟꯅ ꯔꯤꯇꯥꯒ ꯎꯅꯕꯁꯦ ꯆꯠꯄ ꯌꯥꯔꯣꯏ. ꯑꯗꯨꯁꯨ ꯆꯨꯝꯃꯤ. ꯑꯩ ꯍꯥꯏꯔꯔꯣꯏꯗ. ꯐꯔꯦ, ꯑꯗꯨꯗꯤ ꯆꯪꯉꯁꯤ. ꯄꯨꯡꯁꯨ ꯑꯥ ꯌꯧꯔꯦ. ꯕꯨꯕꯣꯛꯅ ꯉꯥꯏꯔꯝꯃꯅꯤ. ꯆꯪꯉꯁꯤ. ꯃꯈꯣꯏ ꯑꯅꯤꯗꯨ ꯂꯥꯛꯃꯤꯟꯅꯔꯦ. ꯔꯤꯇꯥꯒꯤ ꯃꯔꯝꯗ ꯋꯥ ꯀꯔꯤꯁꯨ ꯍꯧꯗꯣꯛꯅꯗ꯭ꯔꯦ. ꯅꯨꯃꯤꯗꯥꯡꯒꯤ ꯆꯥꯛꯂꯦꯟ ꯑꯗꯨ ꯆꯥꯅ ꯆꯥꯅ ꯃꯈꯣꯏ ꯑꯅꯤꯗꯨ ꯋꯥꯈꯜ ꯈꯜꯂꯝꯃꯤ. ꯀꯩꯗꯧꯔꯒꯦꯅꯦ ꯅꯈꯣꯏ ꯑꯅꯤꯕꯣ? ꯄꯨꯡꯗꯨꯅ ꯐꯝꯃꯤꯗꯨꯕꯣ? ꯀꯩꯁꯨ ꯇꯧꯗꯦꯗ ꯑꯕꯣꯛ. ꯇꯨꯝꯕ ꯆꯪꯅꯈ꯭ꯔꯦ. ꯃꯈꯣꯏ ꯑꯅꯤꯒꯤ ꯃꯪꯂꯥꯟ ꯑꯗꯨ ꯔꯤꯇꯥꯅ ꯃꯈꯣꯏꯕꯨ ꯀꯟꯕꯤꯈꯤꯕꯒꯤ ꯃꯪꯂꯥꯟꯇꯃꯛ ꯅꯤꯡꯏ. ꯑꯃꯗꯤ ꯔꯤꯇꯥꯒ ꯁꯥꯟꯅꯃꯤꯟꯅꯕꯒꯤ ꯃꯪꯁꯨ ꯃꯪꯏ. ꯔꯤꯇꯥꯅ ꯃꯈꯣꯏ ꯑꯅꯤꯕꯨ ꯐꯖꯕ ꯃꯐꯝꯗꯒ ꯄꯨꯕꯤꯗꯨꯅ ꯁꯥꯟꯅꯍꯜꯂꯝꯃꯤ. ꯃꯪꯅ ꯃꯈꯣꯏ ꯑꯅꯤꯗꯨ ꯅꯣꯛꯊꯣꯔꯛꯂꯝꯃꯤ. ꯇꯥꯂꯛ ꯑꯗꯨꯗ ꯌꯦꯟꯕꯥ ꯑꯃ ꯃꯈꯣꯏ ꯌꯨꯝꯒꯤ ꯅꯥꯀꯟꯗ ꯂꯩꯕꯗꯨ ꯈꯣꯡꯂꯛꯏ. ꯃꯗꯨꯗ ꯃꯈꯣꯏ ꯑꯅꯤꯗꯨ ꯈꯪꯄ꯭ꯔꯦꯛ ꯈꯪꯅ ꯍꯧꯒꯠꯂꯛꯏ. ꯑꯗꯨꯒ ꯌꯦꯡꯅꯩ. ꯁꯅꯥꯔꯦ, ꯅꯪꯒꯤ ꯃꯪꯗꯣ ꯀꯃꯥꯏ ꯇꯧꯏ? ꯑꯩꯗꯤ ꯔꯤꯇꯥꯒ ꯂꯣꯏꯔꯦ ꯑꯃꯨꯛꯇꯣꯏꯕ. ꯀꯣꯏꯕ ꯆꯠꯄꯋꯣ, ꯑꯁ ꯈꯨꯅꯨꯡꯉꯥꯏ ꯑꯃ. ꯑꯩꯁꯨꯅꯦ, ꯋꯥꯈꯜ ꯑꯃꯗꯅꯦ. ꯑꯗꯣ ꯅꯪꯁꯨ ꯁꯨꯝ ꯈꯜꯂꯨꯅꯦ. ꯔꯤꯇꯥꯅꯕꯨ ꯑꯩꯈꯣꯏ ꯑꯅꯤꯁꯦ ꯐꯖꯔꯕ ꯃꯐꯝꯗꯒ ꯄꯨꯕꯤꯕ ꯉꯝꯗꯣꯏꯖꯥꯠꯂꯣ? ꯃꯥꯒꯤ ꯃꯤꯆꯪꯗꯨꯅ. ꯈꯪꯗꯦ, ꯑꯝꯇꯪ ꯍꯪꯉꯒ ꯌꯦꯡꯁꯤꯔꯥ? ꯑꯁ, ꯃꯗꯨꯁꯨ ꯍꯪꯉꯨꯕ ꯉꯝꯗꯦꯅꯦ ꯇꯧꯔꯤꯁꯦ. ꯃꯥꯒꯤ ꯃꯤꯆꯪꯗꯨꯗ ꯑꯩꯈꯣꯏꯅ ꯀꯜꯂꯛꯄ, ꯃꯥꯕꯨ ꯁꯤꯖꯤꯟꯅꯕ ꯑꯣꯏꯅ ꯈꯟꯈ꯭ꯔꯗꯤ ꯑꯃꯨꯛ ꯍꯟꯅ ꯎꯅꯔꯔꯣꯏꯌꯦ. ꯑꯗꯨ ꯑꯣꯏꯔꯗꯤ ꯑꯃꯕꯨ ꯑꯣꯏꯔꯦ. ꯑꯩꯗꯤ ꯃꯥꯒ ꯃꯔꯨꯞ ꯑꯣꯏꯕꯁꯤꯅ ꯄꯨꯡꯄꯦꯟ ꯄꯦꯟꯖꯔꯦ. ꯀꯥꯟꯅꯗꯦ. ꯍꯣꯔꯦꯟꯗꯤ ꯈꯔ ꯉꯟꯅ ꯆꯠꯁꯦ. ꯃꯥꯒꯤ ꯃꯈꯨꯠꯇꯣ ꯑꯝꯇꯪ ꯊꯦꯡꯉꯒ ꯀꯔꯤ ꯇꯧꯕꯒꯦ ꯍꯥꯏꯕꯗꯨ ꯈꯪꯅꯤꯡꯉꯤ. ꯉꯁꯤꯗꯤ ꯌꯥꯔꯦ, ꯍꯧꯒꯠꯂꯁꯤ ꯂꯥꯛꯑꯣ. ꯃꯈꯣꯏ ꯑꯅꯤꯗꯣ ꯍꯧꯒꯠꯂꯦ. ꯃꯍꯩ ꯇꯝꯐꯝ ꯁꯪꯗ ꯆꯠꯅꯅꯕ ꯂꯣꯏꯁꯤꯟꯕ ꯂꯣꯏꯔꯦ. ꯆꯥꯛ ꯆꯥꯕ ꯆꯪꯂꯛꯏ. ꯁꯅꯥꯔꯩꯗꯤ ꯆꯥꯛꯇꯨ ꯇꯞꯅ ꯆꯥꯏ. ꯃꯦꯔꯥꯗꯤ ꯀꯤꯠ ꯅꯝꯂꯒ ꯂꯣꯏꯁꯤꯜꯂꯦ. ꯃꯍꯩ ꯇꯝꯐꯝ ꯁꯪꯗ ꯌꯧꯔꯦ. ꯂꯥꯏꯔꯤꯛꯀ ꯅꯤꯡꯊꯤꯅ ꯃꯈꯣꯏ ꯑꯅꯤꯗꯨ ꯆꯪꯗꯦ. ꯃꯃꯤꯠ ꯎꯏꯁꯤꯜꯂꯒ ꯃꯣꯟꯗꯥ ꯅꯨꯡꯉꯥꯏꯅ ꯃꯪꯂꯦ. ꯃꯇꯝ ꯍꯦꯛ ꯂꯣꯏꯕꯒ ꯃꯆꯤꯟ ꯃꯅꯥꯎ ꯑꯅꯤꯗꯨ ꯊꯨꯅ ꯆꯦꯜꯂꯛꯏ. ꯃꯐꯤ ꯍꯣꯡꯗꯣꯛꯂꯒ ꯇꯨꯔꯦꯜ ꯇꯝꯅ ꯆꯦꯜꯂꯛꯂꯝꯃꯤ. ꯃꯈꯣꯏ ꯑꯅꯤꯗꯨ ꯑꯀꯣꯏꯕꯗ ꯀꯣꯏꯌꯦꯡ ꯌꯦꯡꯂꯝꯃꯤ. ꯃꯈꯣꯏꯒꯤ ꯃꯤꯠꯃꯥꯡꯗ ꯔꯤꯇꯥ ꯃꯥꯒꯤ ꯃꯤꯆꯪ ꯑꯗꯨꯗꯒꯤ ꯊꯣꯛꯂꯛꯏ. ꯃꯤꯔꯥꯅ ꯍꯥꯏꯔꯛꯏ. ꯃꯔꯨꯞ, ꯑꯩꯈꯣꯏ ꯑꯃꯨꯛꯀꯁꯨ ꯍꯟꯅ ꯍꯥꯏꯖꯒꯦ. ꯑꯩꯈꯣꯏꯕꯨ ꯀꯟꯕꯤꯕꯒꯤꯗꯃꯛꯇ ꯌꯥꯝꯅ ꯊꯥꯒꯠꯆꯔꯤ. ꯑꯁꯦꯡꯕꯅꯤ, ꯉꯔꯥꯡꯒꯤ ꯅꯨꯃꯤꯠꯇ ꯅꯍꯥꯛꯄꯨ ꯊꯦꯡꯅꯔꯝꯗ꯭ꯔꯕꯗꯤ ꯑꯩꯈꯣꯏꯁꯦ ꯀꯔꯤ ꯑꯣꯏꯔꯝꯒꯅꯤ ꯍꯥꯏꯕꯁꯨ ꯈꯪꯗꯦ. ꯑꯗꯣ ꯅꯪꯅ ꯉꯔꯥꯡ ꯊꯨꯅ ꯆꯠꯈ꯭ꯔꯤꯕꯗꯨꯕꯨ ꯀꯔꯤ ꯃꯔꯝꯒꯤꯅꯣ? ꯑꯩꯈꯣꯏꯁꯨ ꯈꯪꯖꯕ ꯌꯥꯒꯗ꯭ꯔꯥ? ꯃꯔꯨꯞ, ꯑꯩꯗꯤ ꯑꯅꯝꯕꯅ ꯇꯥꯏꯕꯪ ꯃꯤꯑꯣꯏꯕꯁꯦ ꯎꯅꯗꯦ. ꯃꯐꯝꯁꯤꯗꯒꯤ ꯈꯔ ꯆꯠꯂꯒ ꯃꯤꯆꯪꯒꯤ ꯑꯣꯏꯕ ꯂꯝ ꯑꯃ ꯂꯩꯌꯦ. ꯃꯗꯨꯗ ꯑꯩꯒꯨꯝꯕ ꯀꯌా ꯑꯃꯁꯨ ꯂꯩ. ꯃꯐꯝ ꯑꯗꯨꯗꯒꯤ ꯃꯤꯆꯪ ꯍꯩꯕ ꯀꯌꯥꯅ ꯅꯥꯟꯊꯣꯛꯇꯨꯅ ꯆꯦꯟꯈꯤ. ꯃꯈꯣꯏꯕꯨ ꯐꯥꯕ ꯍꯥꯏꯕꯁꯦ ꯑꯩꯒꯤ ꯏꯊꯧꯅꯤ. ꯑꯐꯕ ꯀꯌꯥꯅ ꯑꯗꯨꯝ ꯅꯥꯀꯟ ꯑꯃꯗ ꯂꯩꯈꯤ. ꯐꯠꯇꯕꯁꯤꯡꯅ ꯑꯉꯥꯡꯁꯤꯡꯕꯨ ꯃꯥꯡꯍꯟꯅꯕ ꯍꯣꯠꯅꯩ. ꯑꯩꯒꯤ ꯏꯃꯥꯗꯤ ꯐꯠꯇꯕ ꯇꯧꯔꯝꯒꯅꯤ ꯊꯥꯖꯗꯦ. ꯃꯥꯒꯤ ꯑꯄꯥꯝꯕꯗ ꯑꯩꯅ ꯊꯤꯡꯈꯤꯗꯕꯅꯤ. ꯍꯥꯏꯔꯤꯁꯤꯕꯨ ꯃꯔꯨꯞ, ꯀꯌꯥꯝ ꯂꯥꯞꯄ ꯃꯐꯝꯅꯣ? ꯑꯩꯈꯣꯏꯗꯤ ꯆꯠꯄ ꯌꯥꯗꯕ꯭ꯔꯣ ꯅꯪꯒꯤ ꯈꯨꯜꯗꯨꯗ? ꯅꯈꯣꯏꯅ ꯉꯝꯃꯣꯏꯌꯦ. ꯃꯤꯆꯪ ꯄꯥꯏꯕ ꯑꯩꯈꯣꯏ ꯈꯛꯇꯅ ꯎꯒꯅꯤ. ꯑꯗꯣ ꯃꯔꯨꯞ, ꯃꯈꯣꯏꯁꯤꯡ ꯑꯗꯨꯕꯨ ꯐꯥꯒꯗꯕ ꯀꯌꯥꯝ ꯋꯥꯠꯂꯤꯒꯦ? ꯃꯈꯣꯏꯅ ꯑꯉꯥꯡꯁꯤꯡꯕꯨ ꯂꯣꯏꯁꯤꯟꯕ ꯄꯥꯝꯂꯤꯕ ꯀꯩꯒꯤꯅꯣ? ꯉꯔꯥꯡ ꯑꯩꯈꯣꯏ ꯑꯅꯤꯕꯨ ꯍꯥꯠꯀꯦ ꯇꯧꯔꯝꯕ ꯃꯇꯩ ꯃꯅꯥꯎ ꯑꯅꯤꯗꯨꯗꯤ ꯃꯈꯣꯏꯗꯤ ꯀꯝꯗꯧꯔꯒꯦ? ꯅꯍꯥꯛꯅ ꯐꯥꯖꯤꯟꯈ꯭ꯔꯕ꯭ꯔꯥ? ꯃꯈꯣꯏ ꯑꯃꯨꯛ ꯍꯟꯅ ꯅꯥꯟꯊꯣꯛꯄ ꯉꯝꯂꯣꯏꯗꯕ ꯃꯐꯝ ꯑꯃꯗ ꯑꯩꯅ ꯐꯥꯖꯤꯟꯗꯨꯅ ꯊꯝꯂꯦ. ꯑꯗꯨꯕꯨ ꯑꯔꯣꯏꯕ ꯑꯣꯏꯅ ꯑꯃꯈꯛꯇꯪꯗꯤ ꯉꯥꯏꯔꯦ. ꯃꯗꯨꯗꯤ ꯊꯤꯕ ꯌꯥꯝ ꯋꯥꯒꯅꯤ. ꯃꯥꯒꯤ ꯆꯞ ꯆꯥꯕ ꯃꯤꯆꯪꯗꯤ ꯄꯥꯏꯗꯤꯌꯦ. ꯑꯗꯨꯕꯨ ꯃꯍꯥꯛ ꯆꯔꯥꯡ ꯃꯈꯜ ꯑꯃꯅꯤ. ꯃꯁꯥ ꯄꯥꯟꯕꯅꯤꯅ ꯑꯗꯨꯝ ꯀꯣꯏꯄꯥꯏ ꯄꯥꯏꯕ ꯉꯝꯃꯤ. ꯃꯥ ꯑꯃꯨꯛꯇꯪ ꯐꯥꯔꯕꯗꯤ ꯄꯨꯡꯏꯪ ꯏꯪꯉꯅꯤ. ꯃꯐꯝ ꯀꯗꯥꯏꯗ ꯂꯩꯒꯦ ꯍꯥꯏꯕꯁꯨ ꯈꯪꯗ꯭ꯔꯤ. ꯃꯔꯨꯞ, ꯃꯗꯨꯒꯤꯗꯃꯛꯇꯗꯤ ꯑꯩꯈꯣꯏꯅ ꯅꯪꯒꯤ ꯃꯇꯦꯡ ꯁꯣꯏꯗꯅ ꯄꯥꯡꯒꯅꯤꯌꯦ. ꯉꯁꯤꯗꯒꯤ ꯑꯩꯈꯣই ꯆꯥꯟꯅꯕ ꯃꯔꯨꯞ ꯑꯣꯏꯔꯁꯦ. ꯔꯤꯇꯥ, ꯅꯪꯕꯨ ꯑꯩꯈꯣꯏꯅ ꯊꯦꯡꯕꯗ ꯀꯩꯁꯨ ꯇꯧꯔꯣꯏꯗ꯭ꯔꯥ? ꯀꯩꯁꯨ ꯇꯧꯔꯣꯏꯗ. ꯁꯦ, ꯈꯨꯠꯁꯦ ꯊꯦꯡꯉꯨ. ꯔꯤꯇꯥ ꯃꯈꯨꯠꯇꯨ ꯇꯤꯡꯊꯣꯔꯛꯏ. ꯃꯦꯔꯥꯁꯨ ꯇꯞꯅ ꯊꯦꯡꯂꯛꯏ. ꯃꯈꯣꯏ ꯄꯨꯟꯅ ꯇꯨꯔꯦꯜ ꯑꯗꯨꯒꯤ ꯅꯥꯀꯟ ꯑꯗꯨꯗ ꯁꯥꯟꯅꯃꯤꯟꯅꯔꯝꯃꯤ. ꯔꯤꯇꯥꯒꯤ ꯃꯤꯆꯪ ꯑꯗꯨꯗ ꯐꯖꯕ ꯃꯐꯝꯁꯤꯡ ꯎꯍꯟꯕꯤꯔꯝꯃꯤ. ꯑꯁꯨꯝꯅ ꯅꯨꯃꯤꯠ ꯅꯤꯅꯤ ꯐꯥꯎꯕ ꯃꯈꯣꯏ ꯌꯥꯝꯅ ꯅꯨꯡꯉꯥꯏꯅ ꯁꯥꯟꯅꯗꯨꯅ ꯂꯩꯊꯣꯛꯂꯝꯃꯤ. ꯁꯣꯝꯗ ꯃꯦꯔꯥ ꯁꯨꯝ ꯈꯖꯤꯛꯇꯒꯤ ꯔꯤꯇꯥꯒꯤ ꯋꯥꯈꯜ ꯄꯣꯛꯂꯛꯂꯝꯃꯤ. ꯃꯥꯒꯤ ꯅꯨꯡꯁꯤꯕꯗ ꯉꯥꯎꯔꯝꯃꯤ. ꯅꯣꯡꯃꯗꯤ ꯃꯉꯣꯟꯗ ꯃꯥꯒꯤ ꯅꯨꯡꯁꯤꯕ ꯑꯁꯤ ꯐꯣꯡꯗꯣꯛꯀꯦ ꯍꯥꯏꯅ ꯈꯜꯂꯝꯃꯤ. ꯑꯗꯨꯕꯨ ꯃꯥꯗꯤ ꯃꯤꯆꯪ ꯄꯥꯏꯕꯤ ꯂꯥꯏꯔꯦꯝꯕꯤ ꯑꯃꯅꯤ. ꯃꯥꯅ ꯌꯥꯕꯤꯔꯛꯀꯗꯧꯔꯤꯕ꯭ꯔꯥ ꯍꯥꯏꯕꯗꯤ ꯈꯪꯗ꯭ꯔꯦ. ꯑꯗꯨꯕꯨ ꯃꯦꯔꯥ ꯅꯣꯡꯃꯗꯤ ꯁꯣꯏꯗꯅ ꯃꯥꯒꯤ ꯊꯃꯣꯏꯒꯤ ꯋꯥꯔꯣꯜ ꯐꯣꯡꯗꯣꯛꯀꯅꯤ ꯍꯥꯏꯅ ꯋꯥꯁꯛꯆꯩ. ꯃꯦꯔꯥ ꯔꯤꯇꯥꯒꯤ ꯋꯥꯈꯜ ꯈꯜꯂꯤꯉꯩꯗ ꯁꯅꯥꯔꯩ ꯆꯪꯂꯛꯏ. ꯃꯦꯔꯥ, ꯔꯤꯇꯥꯁꯦ ꯌꯥꯝ ꯐꯩꯀꯣ. ꯃꯥꯁꯦ ꯑꯩꯈꯣꯏ ꯑꯅꯤꯒꯤ ꯏꯆꯤꯟ ꯏꯅꯥꯎ ꯑꯣꯏꯔꯝꯃꯗꯤ ꯌꯥꯝ ꯅꯨꯡꯉꯥꯏꯅꯤꯀꯣ. ꯑꯩꯈꯣꯏꯒꯤ ꯃꯔꯛꯇ ꯑꯗꯨꯝ ꯂꯩꯔꯅꯤ.
ꯕꯣꯕꯣꯛꯇ ꯐꯖꯅ ꯍꯥꯏꯔꯒ ꯑꯩꯈꯣꯏ ꯅꯥꯛꯇ ꯂꯩꯍꯟꯁꯤꯔꯥ? ꯑꯩꯁꯨ ꯈꯜꯂꯤꯅꯤ ꯕꯣꯕꯣꯛꯇ ꯑꯝꯇꯪ ꯍꯥꯏꯔꯒ ꯌꯦꯡꯁꯤꯔꯥ? ꯍꯣꯔꯦꯟꯅꯦ ꯁꯥꯟꯅꯕ ꯊꯣꯛꯄꯗ ꯍꯦꯛꯇ ꯔꯤꯇꯥꯗ ꯄꯨꯔꯛꯑꯁꯦ, ꯑꯗꯨꯒ ꯑꯩ ꯋꯥꯔꯤ ꯍꯧꯗꯣꯛꯑꯒꯦ꯫ ꯍꯣꯏ ꯁꯅꯥꯔꯦ, ꯑꯗꯨꯅ ꯐꯔꯅꯤ ꯈꯜꯂꯤ꯫ ꯑꯁꯨꯝꯅ ꯃꯈꯣꯏ ꯑꯅꯤꯗꯨ ꯌꯥꯅꯔꯦ꯫ ꯃꯍꯩ ꯇꯝꯐꯝ ꯁꯪꯗꯒꯤ ꯍꯜꯂꯛꯂꯦ꯫ ꯇꯨꯔꯦꯜ ꯃꯅꯥꯛꯇ ꯆꯦꯜꯂꯛꯂꯝꯃꯤ, ꯑꯗꯨꯕꯨ ꯔꯤꯇꯥꯕꯨ ꯅꯝꯗꯅ ꯃꯈꯣꯏꯒꯤ ꯃꯌꯨꯝꯗ ꯄꯨꯔꯛꯂꯝꯃꯤ꯫ ꯃꯕꯣꯛ ꯔꯥꯁꯤꯁꯨ ꯃꯥꯡꯒꯣꯜꯗ ꯃꯅꯥ ꯃꯁꯤꯡ ꯃꯟꯗꯨꯅ ꯂꯩꯔꯝꯕꯅꯤ꯫ ꯈꯖꯤꯛꯇꯪ ꯂꯥꯞꯅ ꯑꯔꯪꯕ ꯑꯉꯥꯡ ꯑꯃ ꯂꯥꯛꯄꯗꯨ ꯎꯕꯗ ꯃꯥꯗꯤ ꯑꯍꯜ ꯑꯣꯏꯁꯜꯂꯛꯄꯒꯤ ꯃꯃꯤꯠ ꯅꯨꯡꯉꯥꯏꯇ꯭ꯔꯤꯕ꯭ꯔꯥ ꯍꯥꯏꯅ ꯈꯜꯂꯨꯕꯅꯤ꯫ ꯃꯁꯨ ꯑꯅꯤ ꯑꯗꯨꯗ ꯌꯦꯡꯕꯗꯗꯤ ꯀꯩꯁꯨ ꯇꯧꯗꯦ, ꯇꯣꯉꯥꯟꯅ ꯂꯥꯛꯂꯤꯕ ꯑꯉꯥꯡ ꯑꯗꯨꯗ ꯈꯛꯇꯅꯤ꯫ ꯔꯥꯁꯤꯗꯤ ꯃꯃꯤꯠꯇ ꯂꯥꯏ ꯑꯣꯏꯔꯕꯣꯏ ꯅꯤꯡꯗꯅ ꯄꯥꯈꯠꯂꯤ, ꯑꯃꯗꯤ ꯑꯉꯥꯡ ꯑꯗꯨ ꯃꯁꯝ ꯑꯉꯧꯕ ꯑꯣꯏꯕꯗꯨꯗ ꯃꯗꯨꯗꯁꯨ ꯍꯦꯟꯅ ꯃꯤꯄꯥꯏꯍꯜꯂꯤ꯫ ꯔꯥꯁꯤ ꯐꯨꯛ ꯍꯧꯒꯠꯂꯤ, ꯑꯗꯨꯒ ꯃꯃꯤꯠ ꯑꯗꯨ ꯆꯦꯠꯅ ꯎꯏꯁꯤꯜꯂꯒ ꯑꯃꯨꯛ ꯄꯥꯡꯊꯣꯔꯛꯏ꯫ ꯃꯇꯝ ꯑꯗꯨꯗꯒꯤ ꯑꯉꯥꯡ ꯑꯗꯨ ꯃꯥꯒꯤ ꯃꯤꯠꯃꯥꯡꯗ ꯂꯦꯞꯇꯨꯅ ꯂꯩꯔꯝꯃꯤ꯫ ꯃꯗꯨꯗ ꯃꯍꯥꯛ ꯈꯪꯄ꯭ꯔꯦꯛ ꯈꯪꯉꯤ꯫ ꯃꯁꯨ ꯑꯅꯤꯗꯨꯅ ꯍꯥꯏꯔꯛꯏ, "ꯕꯣꯕꯣꯛ, ꯃꯥꯁꯦ ꯑꯩꯈꯣꯏ ꯃꯔꯨꯞꯅꯤ꯫ ꯉꯁꯤꯗꯤ ꯑꯩꯈꯣꯏꯗ ꯁꯥꯟꯅꯍꯟꯒꯦꯅ ꯄꯨꯔꯛꯄꯅꯤ." "ꯑꯣ, ꯑꯩꯗꯤ ꯀꯅꯥ ꯀꯅꯥ ꯑꯣꯏꯔꯕꯣꯏ ꯅꯤꯡꯂꯨꯔꯦꯗꯅ꯫ ꯐꯔꯦ ꯐꯔꯦ, ꯆꯪꯉꯁꯤ, ꯑꯕꯣꯛ ꯆꯥꯒ ꯂꯣꯟꯕꯤꯔꯛꯀꯦ." ꯃꯈꯣꯏ ꯄꯨꯟꯅ ꯆꯪꯃꯤꯟꯅꯔꯛꯂꯤ, ꯆꯥ ꯂꯣꯜꯂꯒ ꯄꯨꯊꯣꯔꯛꯇꯨꯅ ꯂꯥꯛꯑꯦ꯫ ꯔꯥꯁꯤ ꯑꯉꯥꯡ ꯑꯗꯨꯗ, "ꯕꯦꯝꯃ, ꯅꯪꯒꯤ ꯃꯤꯡꯕꯨ ꯀꯔꯤ ꯀꯧꯒꯦ? ꯀꯔꯤꯒꯤꯅꯣ ꯅꯪꯒꯤ ꯅꯁꯝꯗꯨꯕꯨ ꯑꯉꯧꯕ ꯃꯆꯨ ꯉꯥꯛꯇ ꯑꯣꯏꯔꯤꯗꯨꯕꯣ? ꯅꯪꯒꯤ ꯍꯛꯆꯥꯡꯁꯤꯁꯨ ꯏꯔꯪ ꯂꯪꯉꯤ꯫ ꯑꯩꯕꯨ ꯑꯍꯜ ꯑꯣꯏꯁꯜꯂꯛꯄꯅ ꯇꯧꯔꯤꯕ꯭ꯔꯥ?" ꯃꯦꯔꯥ ꯑꯃꯗꯤ ꯁꯅꯥꯔꯩꯗꯨ ꯄꯥꯈꯠꯂꯝꯃꯤ꯫ ꯔꯤꯇꯥꯅ ꯁꯥꯎꯗꯨꯅ ꯆꯠꯈꯤꯒꯗ꯭ꯔꯥ ꯈꯟꯅ ꯋꯥꯖꯩ꯫ ꯃꯕꯣꯛꯇ ꯍꯥꯟꯅ ꯃꯥꯡꯖꯧꯅꯅ ꯍꯥꯏꯕ ꯅꯠꯇꯕꯅꯤꯅ ꯃꯕꯣꯛꯁꯨ ꯉꯛꯂꯛꯀꯅꯤ ꯍꯥꯏꯕꯁꯤ ꯈꯪꯉꯤ꯫ ꯃꯈꯣꯏ ꯑꯅꯤꯗꯨ ꯀꯔꯤ ꯇꯧꯁꯤꯒꯦ ꯍꯥꯏꯅ ꯉꯥꯏꯍꯥꯛ ꯋꯥꯈꯜ ꯇꯧꯏ꯫ ꯃꯈꯣꯏ ꯑꯅꯤꯅ ꯋꯥꯈꯜ ꯇꯧꯔꯤꯉꯩꯗ ꯔꯤꯇꯥꯅ ꯍꯥꯏꯔꯛꯄꯅ ꯍꯥꯜꯂꯤ, "ꯑꯕꯣ, ꯑꯩꯗꯤ ꯄꯣꯛꯄꯗꯒꯤ ꯑꯗꯨꯝ ꯃꯁꯥꯅ ꯁꯨꯃꯥꯏꯅ ꯑꯣꯏꯔꯛꯑꯕꯅꯤ꯫ ꯑꯩꯒꯤ ꯁꯝꯁꯦ, ꯑꯩꯒꯤ ꯏꯃꯥꯁꯨ ꯑꯩꯒ ꯆꯞ ꯃꯥꯟꯅꯩ꯫ ꯁꯝꯁꯦ ꯁꯨꯃꯥꯏꯅ ꯇꯧꯏ꯫ ꯑꯩꯈꯣꯏꯒꯤ ꯃꯤꯇ꯭ꯔꯪꯒꯤ ꯂꯝ ꯑꯗꯨꯗ ꯂꯩꯕ ꯃꯤꯑꯣꯏ ꯈꯨꯗꯤꯡꯃꯛ ꯑꯃꯠꯇ ꯁꯤꯒꯨꯝꯕ ꯁꯝ ꯑꯁꯤ ꯄꯥꯟꯗꯦ." "ꯑꯦ, ꯀꯔꯤꯅꯣꯅꯦ ꯍꯥꯏꯔꯤꯁꯤꯕꯣ? ꯃꯤꯇ꯭ꯔꯪꯒꯤ ꯂꯝ ꯍꯥꯏꯔꯤꯁꯤꯕꯨ? ꯅꯠꯇꯦ, ꯅꯪꯕꯨ ꯀꯅꯥꯅꯣ?" ꯁꯅꯥꯔꯩ ꯄꯥꯈꯠꯄ ꯍꯦꯜꯂꯛꯇꯨꯅ ꯃꯕꯣꯛꯇ ꯑꯁꯦꯡꯕꯗꯨ ꯍꯥꯏꯗꯣꯛꯂꯒꯦ ꯈꯜꯂꯝꯃꯤ꯫ "ꯑꯕꯣ, ꯋꯥꯔꯤꯁꯦ ꯑꯩꯅ ꯍꯥꯏꯗꯣꯛꯇꯕꯅꯤ꯫ ꯑꯩꯈꯣꯏꯅ ꯅꯍꯥꯟꯃꯨꯛ ꯃꯇꯩ ꯃꯅꯥꯎ ꯑꯅꯤꯗꯒꯤ ꯂꯧꯍꯧꯕ ꯁꯥꯟꯅꯄꯣꯠꯇꯣ ꯃꯥꯡꯈ꯭ꯔꯦ ꯍꯥꯏꯕꯗꯣ, ꯑꯗꯨꯗꯣ ꯃꯥꯡꯈꯤꯕ ꯅꯠꯇꯦ꯫ ꯑꯗꯨꯒꯤ ꯃꯇꯩ ꯃꯅꯥꯎ ꯑꯅꯤꯗꯣ ꯐꯠꯇ꯭ꯔꯕ ꯃꯤꯇ꯭ꯔꯪ ꯍꯩꯕ ꯑꯣꯏꯔꯝꯃꯤ, ꯍꯤꯡꯆꯥꯕꯒ ꯄꯥꯡꯈꯛꯅꯤ꯫ ꯃꯈꯣꯏ ꯑꯅꯤꯅ ꯃꯦꯔꯥ ꯏꯕꯥꯅꯤꯕꯨ ꯇꯨꯔꯦꯟꯗ ꯄꯨꯁꯜꯂꯒ ꯍꯥꯠꯀꯦ ꯇꯧꯔꯝꯃꯤ꯫ ꯑꯗꯨꯗꯒꯤ ꯔꯤꯇꯥꯅ ꯑꯩꯈꯣꯏꯕꯨ ꯀꯟꯕꯤꯈꯤꯕꯅꯤ꯫ ꯕꯣꯕꯣꯛ, ꯔꯤꯇꯥꯁꯦ ꯑꯔꯥꯏꯕ ꯃꯤꯁꯛ ꯅꯠꯇꯤꯌꯦ, ꯂꯥꯏꯔꯦꯝꯕꯤ ꯑꯃꯅꯤ꯫ ꯃꯍꯥꯛ ꯃꯤꯇ꯭ꯔꯪ ꯌꯥꯝꯅ ꯄꯥꯏꯕ ꯑꯉꯥꯡꯅꯤ꯫ ꯃꯥꯒꯤ ꯃꯊꯧ ꯍꯥꯏꯕꯕꯨ ꯇꯥꯏꯕꯪ ꯃꯤꯑꯣꯏꯕ ꯑꯩꯈꯣꯏꯒꯤ ꯃꯇꯦꯡ ꯄꯥꯡꯕꯤꯕ ꯑꯁꯤꯅꯤ꯫ ꯃꯥꯕꯨ ꯏꯟꯊꯣꯛꯄꯤꯒꯅꯨ ꯕꯣꯕꯣꯛ, ꯃꯥꯒ ꯃꯔꯨꯞ ꯑꯣꯏꯕꯁꯦ ꯑꯩꯈꯣꯏ ꯌꯥꯝ ꯅꯨꯡꯉꯥꯏꯌꯦ." ꯔꯥꯁꯤ ꯉꯥꯏꯍꯥꯛ ꯋꯥꯈꯜ ꯇꯧꯔꯝꯃꯤ, ꯑꯗꯨꯒ ꯍꯥꯏꯔꯛꯏ, "ꯅꯪꯅ ꯑꯩꯒꯤ ꯏꯁꯨ ꯑꯅꯤꯕꯨ ꯀꯟꯕꯤ ꯍꯥꯏꯔꯕꯅꯤꯅ ꯌꯥꯝꯅ ꯅꯨꯡꯉꯥꯏꯔꯦ꯫ ꯅꯪꯕꯨ ꯀꯔꯤꯒꯤ ꯑꯕꯣꯛꯅ ꯏꯟꯊꯣꯛꯀꯅꯤ? ꯅꯪꯁꯨ ꯑꯩꯒꯤ ꯏꯁꯨꯅꯤ ꯍꯥꯏꯅ ꯈꯜꯂꯒꯦ." ꯇꯥꯂꯛ ꯑꯗꯨꯗ ꯃꯄꯥꯟꯗꯒꯤ ꯈꯣꯟꯖꯦꯜ ꯈꯔ ꯇꯥꯔꯛꯏ꯫ ꯃꯗꯨꯗꯁꯨ ꯅꯠꯇꯦ, ꯅꯨꯡꯅ ꯊꯣꯝꯂꯛꯄꯒꯤ ꯈꯣꯟꯖꯦꯜꯁꯨꯅꯤ꯫ ꯃꯗꯨꯗ ꯃꯈꯣꯏ ꯃꯔꯤꯁꯨ ꯌꯥꯝ ꯉꯛꯏ꯫ ꯊꯣꯡ ꯍꯥꯡꯗꯣꯛꯂꯨꯕꯗ ꯅꯨꯡ ꯑꯗꯨꯅ ꯃꯈꯣꯏꯗ ꯄꯥꯜꯂꯅꯤ ꯍꯥꯏꯕ ꯈꯪꯉꯤ꯫ ꯃꯈꯣꯏ ꯃꯔꯤꯗꯨ ꯊꯣꯡꯅꯥꯎꯗ ꯑꯣꯏꯅ ꯇꯞꯅ ꯌꯦꯡꯊꯣꯛꯏ꯫ ꯃꯄꯥꯜꯗ ꯌꯥꯝꯅ ꯆꯥꯎꯕ ꯀꯥꯡ ꯑꯆꯧꯕ ꯃꯈꯣꯏꯗꯒꯤ ꯈꯔ ꯋꯥꯡꯕ ꯑꯃ ꯂꯦꯞꯇꯨꯅ ꯅꯣꯛꯂꯒ ꯂꯩꯕꯗꯨ ꯎꯔꯦ꯫ ꯃꯗꯨ ꯎꯕꯗ ꯔꯥꯁꯤ ꯑꯃꯗꯤ ꯃꯁꯨ ꯑꯅꯤꯗꯨ ꯄꯥꯈꯠꯂꯝꯃꯤ꯫ "ꯀꯩꯅꯣ ꯇꯧꯔꯤꯁꯤꯕꯣ? ꯑꯩꯕꯨ ꯃꯪꯂ ꯇꯥꯏꯕꯪꯂ? ꯑꯩꯅ ꯎꯔꯤꯕꯁꯤꯕꯨ ꯑꯁꯦꯡꯕꯔꯥ? ꯔꯤꯇꯥ, ꯅꯪꯅ ꯍꯥꯏꯕ ꯀꯥꯡꯗꯣ ꯃꯁꯤꯔꯥ? ꯃꯁꯤꯗꯤ ꯀꯝꯗꯧꯕ? ꯑꯩꯈꯣꯏꯅ ꯀꯝꯗꯧꯅ ꯂꯣꯏꯁꯤꯟꯒꯅꯤ? ꯄꯨꯝꯅꯃꯛꯁꯦ ꯑꯩꯒꯤ ꯏꯔꯥꯜꯅꯤ꯫ ꯑꯩꯅ ꯊꯕꯛ ꯑꯁꯤ ꯄꯥꯡꯊꯣꯛꯅꯕ ꯂꯥꯛꯄꯅꯤ, ꯑꯗꯨꯒ ꯊꯕꯛ ꯄꯥꯡꯊꯣꯛꯄꯒꯤ ꯃꯍꯨꯠꯇ ꯅꯈꯣꯏꯒ ꯄꯨꯟꯗꯨꯅ ꯁꯥꯟꯅꯊꯣꯛꯂꯒ ꯑꯩ ꯃꯇꯝ ꯀꯌꯥ ꯃꯥꯡꯍꯟꯈ꯭ꯔꯦ꯫ ꯉꯁꯤꯗꯤ ꯑꯩꯅ ꯊꯤꯕ ꯐꯪꯗ꯭ꯔꯕ ꯐꯠꯇ꯭ꯔꯕ ꯀꯥꯡ ꯑꯁꯤꯅ ꯅꯈꯣꯏꯕꯨ ꯍꯥꯠꯄ ꯂꯥꯛꯂꯤ꯫ ꯑꯗꯨꯕꯨ ꯑꯩꯅ ꯅꯈꯣꯏꯕꯨ ꯁꯣꯏꯗꯅ ꯀꯟꯒꯅꯤ꯫ ꯑꯩꯕꯨ ꯉꯥꯛꯄꯤꯌꯨ." "ꯔꯤꯇꯥ, ꯀꯥꯡ ꯑꯁꯤꯕꯨ ꯃꯤꯇ꯭ꯔꯪ ꯑꯝꯇ ꯄꯥꯏꯗꯦ, ꯃꯥꯅ ꯉꯝꯕ ꯍꯥꯏꯕꯕꯨ ꯀꯣꯏꯄꯥꯏ ꯄꯥꯏꯕ ꯍꯩꯕ ꯃꯗꯨ ꯈꯛꯇꯅꯤ ꯍꯥꯏꯕꯗꯥꯏꯅꯦ? ꯑꯗꯨ ꯑꯣꯏꯔꯕꯗꯤ ꯃꯥꯕꯨ ꯂꯥꯏꯅ ꯐꯥꯕ, ꯂꯥꯏꯅ ꯍꯥꯠꯄ ꯉꯝꯒꯅꯤ ꯈꯜꯂꯤ꯫ ꯃꯇꯧ ꯀꯔꯝꯅ ꯍꯥꯠꯀꯗꯧꯔꯤꯕꯅꯣ? ꯃꯥꯒꯤ ꯃꯈꯣꯡ ꯑꯗꯨꯅ ꯍꯦꯛ ꯊꯥꯡꯕ ꯉꯝꯂꯤꯕ ꯃꯈꯩ ꯍꯥꯠꯄ ꯉꯝꯂꯣꯏ꯫ ꯃꯥꯅ ꯑꯩꯈꯣꯏꯒ ꯍꯦꯛ ꯅꯛꯅ ꯃꯤꯆꯥꯟꯅꯕꯒ ꯑꯩꯈꯣꯏꯒꯤ ꯋꯥꯈꯜ ꯑꯁꯦ ꯃꯥꯡꯒꯗꯧꯔꯤꯕꯅꯤ꯫ ꯃꯁꯤꯗꯅꯤ ꯂꯨꯔꯤꯕꯁꯦ꯫ ꯑꯗꯨꯅꯤ, ꯑꯩꯈꯣꯏ ꯂꯣꯏꯅ ꯃꯤꯠ ꯄꯨꯟꯁꯤꯜꯂꯒ ꯊꯣꯛꯑꯁꯤꯔꯥ?" ꯃꯦꯔꯥ ꯁꯅꯥꯔꯩꯒꯤ ꯃꯀꯣꯛꯇ ꯀꯛꯁꯤꯅ ꯍꯜꯂꯛꯏ, ꯑꯗꯨꯒ ꯍꯥꯏꯔꯛꯏ, "ꯑꯐꯪꯁꯤꯗꯤ ꯃꯤꯠꯇꯨ ꯄꯨꯟꯁꯤꯜꯂꯒ ꯀꯃꯥꯏꯅ ꯆꯠꯇꯣꯏꯅꯣ? ꯈꯨꯗꯤ ꯊꯤꯔꯒ ꯈꯣꯡ ꯇꯦꯛꯀꯦ ꯍꯥꯏꯕ꯭ꯔꯣ?" ꯁꯅꯥꯔꯩꯗꯨ ꯑꯃꯨꯛꯁꯨ ꯃꯦꯔꯥꯗ ꯀꯛꯁꯤꯅ ꯍꯜꯂꯒ ꯍꯥꯏꯔꯛꯏ, "ꯑꯗꯨꯏꯗꯤ ꯀꯃꯥꯏꯅ ꯇꯧꯗꯣꯔꯤꯒꯦ? ꯀꯥꯡꯗꯨꯒ ꯅꯛꯅ ꯃꯤꯆꯥꯟꯅꯔꯗꯤ ꯁꯤꯕ ꯇꯥꯕ." "ꯉꯥꯏꯈꯣ ꯏꯁꯨꯁꯥ, ꯄꯥꯝꯕꯩ ꯑꯃꯗꯤ ꯂꯩꯔꯦ, ꯃꯁꯤ ꯑꯣꯏꯅ ꯇꯧꯔꯁꯤ꯫ ꯅꯈꯣꯏꯅ ꯀꯥꯡ ꯑꯁꯤꯕꯨ ꯃꯤꯇ꯭ꯔꯪ ꯑꯃꯠꯇ ꯄꯥꯏꯗꯦ ꯍꯥꯏꯔꯕꯅꯤꯅ ꯐꯔꯦ꯫ ꯔꯤꯇꯥ, ꯅꯪꯅ ꯍꯥꯟꯅ ꯃꯄꯥꯟꯗ ꯊꯣꯛ, ꯂꯥꯞꯅ ꯂꯩ, ꯑꯗꯨꯒ ꯑꯩꯅ ꯅꯪꯒꯤ ꯃꯤꯡ ꯂꯥꯎꯔꯛꯂꯕ ꯃꯇꯝꯗ ꯅꯪꯒꯤ ꯃꯤꯇ꯭ꯔꯪ ꯑꯗꯨꯅ ꯑꯩꯕꯨ ꯊꯣꯛꯍꯜꯂꯛꯎ꯫ ꯑꯩꯅ ꯀꯥꯡ ꯑꯁꯤꯒꯤ ꯃꯈꯣꯡꯗ ꯈꯣꯏꯍꯤ ꯍꯩꯖꯤꯜꯂꯛꯀꯦ꯫ ꯑꯕꯣꯛꯄꯨ ꯑꯩꯒꯤ ꯃꯤꯇ꯭ꯔꯪꯅ ꯊꯣꯛꯍꯟꯕꯗꯤ ꯉꯝꯒꯅꯤ, ꯑꯗꯨꯕꯨ ꯈꯣꯏꯍꯤ ꯃꯍꯤꯅ ꯀꯥꯡ ꯑꯁꯤꯕꯨ ꯐꯥꯕ ꯉꯝꯒꯗꯧꯔꯤꯕ꯭ꯔꯥ?
Isusa, ꯑꯩꯈꯣꯏꯅ ꯀꯥꯡ ꯑꯁꯤ ꯆꯥꯎꯅ ꯎꯕꯒꯤ ꯃꯁꯥ ꯀꯟꯕ ꯃꯥꯟꯕꯒꯤ ꯋꯥꯅꯤ. ꯌꯥꯝꯅ ꯁꯣꯟꯕ ꯖꯤꯕꯅꯤ. ꯃꯈꯣꯏꯗꯤ ꯈꯨꯕꯥꯛ ꯑꯅꯤꯁꯤꯅ ꯍꯦꯛ ꯊꯥꯕꯒ ꯁꯤꯔꯤꯕꯗꯨꯅꯤ. ꯈꯣꯏꯍꯤ, ꯑꯁꯥꯕ, ꯑꯅꯞꯄꯗꯣ ꯑꯗꯨ ꯑꯣꯏꯅ ꯍꯩꯖꯟꯒꯗꯧꯔꯤꯕꯅꯤ. ꯀꯥꯟꯅꯗꯦ, ꯊꯕꯛꯁꯦ ꯄꯥꯡꯊꯣꯛꯂꯁꯤ. ꯑꯕꯣ, ꯅꯈꯣꯏ ꯃꯄꯥꯟꯗ ꯊꯣꯛꯄꯤꯔꯛꯀꯅꯨ. ꯀꯔꯤꯒꯨꯝꯕ ꯑꯩꯈꯣꯏꯅ ꯃꯥꯕꯨ ꯐꯥꯕ ꯉꯝꯗ꯭ꯔꯕꯗꯤ ꯑꯩꯈꯣꯏ ꯂꯣꯏꯅ ꯁꯤꯒꯅꯤ. ꯑꯗꯨꯅ ꯑꯩ ꯈꯣꯏꯍꯤꯗꯣ ꯑꯗꯨꯝ ꯄꯥꯏꯗꯨꯅ ꯊꯣꯛꯈ꯭ꯔꯒꯦ. ꯏꯇꯥ, ꯃꯗꯨ ꯌꯥꯔꯣꯏ. ꯑꯩꯅ ꯁꯤꯜꯂꯤꯕꯁꯦ ꯁꯣꯏꯗꯅ ꯑꯣꯏꯒꯅꯤ. ꯅꯪꯅ ꯍꯥꯟꯅ ꯈꯣꯏꯍꯤ ꯑꯗꯨ ꯄꯨꯊꯣꯛꯂꯒ ꯊꯣꯛꯂꯕꯗꯤ ꯃꯍꯥꯛꯅ ꯁꯣꯏꯗꯅ ꯎꯔꯒ ꯃꯊꯛꯇ ꯄꯥꯏꯈꯠꯈ꯭ꯔꯅꯤ. ꯑꯗꯨꯅ ꯃꯥꯒꯤ ꯃꯈꯣꯡ ꯑꯃꯗꯤ ꯃꯁꯥꯗꯣ ꯄꯥꯏꯈꯠꯄ ꯉꯝꯗꯅꯕ ꯐꯥꯖꯤꯟꯕ ꯃꯊꯧ ꯇꯥꯏ. ꯍꯣꯏ ꯑꯕꯣ, ꯑꯗꯨꯅ ꯐꯔꯅꯤ. ꯌꯦꯡꯉꯁꯦ. ꯔꯤꯇꯥꯗꯣ ꯊꯣꯡ ꯍꯥꯡꯗꯣꯛꯂꯒ ꯊꯣꯛꯈ꯭ꯔꯦ. ꯈꯔ ꯂꯥꯞꯅ ꯂꯦꯞꯄꯤ. ꯀꯥꯡ ꯑꯗꯨ ꯃꯥꯕꯨ ꯎꯕꯗ ꯅꯣꯛꯂꯒ ꯍꯥꯏꯔꯛꯏ. ꯍꯦ ꯑꯉꯥꯡ, ꯑꯄꯤꯛꯄ ꯑꯉꯥꯡ, ꯅꯪꯅꯁꯨ ꯑꯩꯕꯨ ꯍꯥꯠꯀꯅꯤ ꯈꯜꯂꯤ? ꯍꯦ ꯑꯁꯣꯟꯕ ꯀꯥꯡ, ꯅꯪꯅ ꯑꯩꯕꯨ ꯍꯥꯠꯄ ꯅꯠꯇꯦ. ꯅꯪꯗꯤ ꯑꯩꯒꯤ ꯈꯣꯡꯄꯥꯛ ꯑꯁꯤꯅ ꯅꯦꯠꯈꯥꯏꯔꯒ ꯍꯥꯠꯄ ꯉꯝꯕ ꯀꯥꯡꯅꯤ. ꯑꯩꯕꯨ ꯅꯪꯅ ꯅꯦꯠꯂꯒ ꯍꯥꯠꯄ ꯉꯝꯅꯤ ꯍꯥꯏꯕ? ꯅꯈꯣꯡ ꯃꯆꯥ ꯑꯗꯨꯗꯒꯤ ꯀꯌꯥꯝ ꯆꯥꯎꯅꯅꯣ? ꯑꯩꯅ ꯋꯥꯡꯂꯤꯕꯁꯦ ꯅꯪꯕꯨ ꯍꯥꯠꯀꯦ ꯈꯜꯂꯛꯂꯤꯕꯁꯦ ꯀꯨꯏꯔꯕꯅꯤ. ꯉꯁꯤꯗꯤ ꯅꯥꯏꯇꯣꯝ ꯇꯥꯔꯦꯗꯅ ꯅꯪ. ꯑꯩꯕꯨ ꯏꯇꯣꯝ ꯇꯥꯔꯦ ꯍꯥꯏꯕꯗꯤ ꯀꯅꯥꯅ ꯍꯥꯏꯔꯤꯕ? ꯑꯩꯒꯤ ꯃꯔꯨꯞ ꯑꯅꯤ ꯂꯩ, ꯏꯕꯣꯛ ꯑꯃꯁꯨ ꯂꯩ. ꯃꯈꯣꯏꯗꯤ ꯅꯪꯕꯨ ꯅꯨꯡꯁꯤꯕ ꯅꯠꯇꯦ. ꯅꯪꯕꯨ ꯈꯨꯗꯣꯡꯊꯤꯕ ꯇꯥꯔꯀꯥꯟꯁꯤꯗ ꯊꯣꯔꯛꯇ꯭ꯔꯤꯁꯦ. ꯅꯪꯕꯨ ꯅꯥꯏꯇꯣꯝ ꯍꯨꯟꯇꯣꯛꯏꯁꯦ ꯃꯔꯝ ꯈꯪꯖꯔꯣ. ꯅꯪꯅꯗꯤ ꯃꯁꯨ ꯑꯅꯤꯗꯨꯕꯨ ꯀꯟꯕꯤꯈꯤ. ꯀꯥꯟꯅꯔꯣꯏ. ꯑꯩꯒꯤ ꯈꯨꯠꯇ ꯁꯤꯒꯗꯕꯒꯤ ꯁꯔꯨꯛꯄꯨꯗꯤ ꯑꯩꯒꯤ ꯏꯇꯨꯡ ꯏꯜꯂꯒ ꯆꯠꯈ꯭ꯔꯁꯤ. ꯑꯩꯅ ꯅꯪꯕꯨ ꯀꯟꯕꯤꯒꯅꯤ. ꯑꯩꯗꯤ ꯅꯪꯉꯣꯟꯗ ꯀꯟꯕꯤꯌꯨ ꯍꯥꯏꯅ ꯆꯪꯖꯈꯤꯕ ꯂꯩꯇꯦ. ꯑꯗꯨꯒ ꯅꯪꯕꯨ ꯉꯁꯤꯃꯛ ꯑꯩꯅ ꯐꯥꯗꯨꯅ ꯄꯨꯈꯤꯕ ꯍꯥꯏꯕꯁꯦ ꯑꯩꯒꯤ ꯋꯥꯁꯛꯅꯤ. ꯐꯔꯦꯅꯦ, ꯑꯗꯨꯗꯤ ꯂꯥꯛꯑꯣ. ꯑꯩꯕꯨ ꯐꯥꯔꯔꯣ. ꯉꯁꯤꯗꯤ ꯅꯪꯒꯤ ꯑꯔꯣꯏꯕ ꯅꯨꯃꯤꯠ ꯍꯥꯏꯕꯗꯣ ꯇꯥꯔꯕꯅꯤ. ꯇꯥꯂꯛ ꯑꯗꯨꯗ ꯔꯥꯁꯤꯅ ꯃꯥꯒꯤ ꯃꯃꯤꯡ ꯑꯗꯨ ꯀꯧꯔꯛꯂꯝꯃꯤ. ꯃꯗꯨꯗ ꯔꯤꯇꯥꯅ ꯃꯥꯒꯤ ꯃꯤꯇ꯭ꯔꯪ ꯑꯗꯨꯅ ꯍꯅꯨꯕꯤꯗꯨ ꯊꯣꯛꯍꯜꯂꯛꯏ. ꯑꯗꯨꯒ ꯈꯣꯏꯍꯤ ꯑꯅꯞꯄ ꯑꯗꯨ ꯀꯥꯡ ꯑꯗꯨꯗ ꯍꯩꯖꯤꯜꯂꯤ. ꯀꯥꯡ ꯑꯗꯨꯒꯤ ꯃꯃꯤꯠ ꯑꯗꯨ ꯐꯖꯅ ꯄꯥꯡꯕ ꯉꯝꯗ꯭ꯔꯦ. ꯃꯈꯣꯡ ꯑꯗꯨꯁꯨ ꯅꯞꯂꯦ. ꯃꯁꯥ ꯑꯗꯨꯁꯨ ꯄꯥꯏꯈꯠꯄ ꯉꯝꯂꯔꯣꯏ. ꯇꯥꯂꯛ ꯑꯗꯨꯗ ꯔꯤꯇꯥꯅ ꯃꯥꯒꯤ ꯃꯤꯇ꯭ꯔꯪꯅ ꯀꯥꯡ ꯑꯗꯨꯕꯨ ꯃꯁꯥ ꯑꯗꯨ ꯊꯥꯡ ꯑꯃꯅ ꯀꯛꯊꯠꯂꯝꯃꯤ. ꯑꯗꯨꯒ ꯈꯣꯏꯍꯤꯒꯤ ꯂꯪ ꯑꯃꯅ ꯃꯥꯕꯨ ꯌꯣꯝꯁꯤꯜꯂꯝꯃꯤ. ꯀꯥꯡ ꯑꯗꯨꯅ ꯍꯥꯏꯔꯛꯏ. ꯊꯥꯗꯣꯛꯑꯣ. ꯅꯈꯣꯏꯒꯤ ꯑꯐꯕ ꯑꯣꯏꯔꯣꯏ. ꯍꯧꯖꯤꯛꯇꯤ ꯅꯁꯥꯁꯨ ꯀꯛꯂꯦꯗꯣ. ꯅꯃꯤꯠꯁꯨ ꯇꯥꯡꯂꯦ. ꯍꯣꯔꯦꯟꯗꯤ ꯅꯪꯕꯨ ꯃꯤꯇ꯭ꯔꯪꯒꯤ ꯂꯝꯗ ꯑꯩꯅ ꯂꯣꯏꯁꯤꯟꯕ ꯇꯥꯔꯦ. ꯑꯕꯣ, ꯃꯔꯨꯞ, ꯅꯈꯣꯏꯕꯨ ꯑꯩꯅ ꯍꯥꯏꯅꯤꯡꯉꯥꯏ ꯂꯩꯇꯅ ꯊꯥꯒꯠꯆꯔꯤ. ꯅꯈꯣꯏꯒꯤ ꯅꯇꯦꯡꯗꯒꯤ ꯑꯩꯅ ꯐꯠꯇꯕ ꯀꯥꯡ ꯑꯁꯤꯕꯨ ꯐꯥꯕ ꯉꯝꯖꯔꯤ. ꯁꯤꯗꯒꯤꯗꯤ ꯑꯃꯨꯛ ꯍꯟꯅ ꯃꯥꯕꯨ ꯅꯥꯊꯣꯛꯄ ꯉꯝꯂꯔꯣꯏ. ꯑꯩꯈꯣꯏꯅ ꯃꯇꯦꯡ ꯄꯥꯡꯕ ꯅꯠꯇꯦ. ꯅꯪꯅ ꯑꯩꯒꯤ ꯏꯁꯨ ꯑꯅꯤꯁꯤꯕꯨ ꯀꯟꯕꯤꯕꯒꯤ ꯅꯪꯒꯤ ꯆꯥꯎꯔꯕ ꯂꯃꯟ ꯑꯃ ꯇꯣꯟꯖꯔꯤꯕꯅꯤ. ꯉꯁꯤꯗꯒꯤꯗꯤ ꯅꯪꯁꯨ ꯑꯩꯒꯤ ꯏꯁꯨ ꯅꯨꯄꯤ ꯑꯣꯏꯔꯕꯅꯤ. ꯅꯪꯅ ꯂꯩꯅꯤꯡꯕ ꯃꯇꯝ ꯂꯩ. ꯑꯩꯅ ꯑꯌꯥꯕ ꯄꯤꯔꯕꯅꯤ. ꯌꯥꯝ ꯅꯨꯡꯉꯥꯏꯖꯔꯦ ꯑꯕꯣ. ꯑꯁꯨꯛ ꯀꯨꯏꯕꯁꯦ ꯅꯣꯡꯃꯇ ꯑꯩꯗꯤ ꯑꯁꯨꯛ ꯌꯥꯝꯅ ꯅꯨꯡꯁꯤꯕ ꯋꯥꯍꯩꯁꯦ ꯇꯥꯕ ꯐꯪꯖꯔꯛꯇ꯭ꯔꯦ. ꯑꯕꯣꯛꯅ ꯉꯁꯤꯗꯤ ꯑꯩꯒꯤ ꯏꯐꯝꯗ ꯍꯥꯏꯕꯤꯔꯦ. ꯑꯩꯅꯁꯨ ꯁꯣꯏꯗꯅ ꯑꯕꯣꯛꯀꯤ ꯃꯇꯦꯡ ꯄꯥꯡꯒꯅꯤ. ꯑꯁꯨꯝꯅ ꯃꯈꯣꯏꯁꯨ ꯄꯨꯟꯅ ꯌꯥꯅꯃꯤꯟꯅꯔꯝꯃꯤ. ꯁꯅꯥꯔꯩ ꯑꯃꯗꯤ ꯃꯦꯔꯥꯁꯨ ꯁꯣꯔ ꯁꯥꯡꯅ ꯍꯣꯟꯊꯖꯩ. ꯃꯍꯩ ꯃꯁꯤꯡꯁꯨ ꯅꯤꯡꯊꯤꯅ ꯏꯪꯅ ꯇꯝꯖꯔꯦ. ꯃꯈꯣꯏ ꯑꯅꯤꯅ ꯃꯍꯩ ꯇꯝꯐꯝ ꯁꯪꯗꯒꯤ ꯍꯦꯛ ꯍꯜꯂꯛꯄꯗ ꯔꯤꯇꯥꯅ ꯃꯈꯣꯏꯕꯨ ꯉꯥꯏꯗꯨꯅ ꯂꯩꯔꯝꯃꯤ. ꯃꯈꯣꯏꯒꯤ ꯃꯇꯧ ꯎꯔꯕꯗ ꯔꯥꯁꯤ ꯃꯣꯃꯣꯟ ꯅꯣꯛꯏ. ꯑꯩꯗꯤ ꯅꯣꯡꯃ ꯁꯣꯏꯗꯅ ꯁꯤꯈ꯭ꯔꯗꯕꯅꯤ. ꯅꯣꯡꯃꯗꯤ ꯏꯁꯨ ꯑꯅꯤꯁꯦ ꯀꯅꯥꯒ ꯂꯩꯍꯧꯒꯅꯤ ꯈꯟꯕꯗ ꯋꯥꯗꯕ ꯉꯝꯗꯦ. ꯃꯈꯣꯏ ꯑꯅꯤꯕꯨ ꯌꯦꯡꯁꯤꯟꯕꯤꯕ ꯉꯝꯕ ꯃꯤꯁꯛ ꯑꯃꯗꯤ ꯊꯝꯂꯝꯕ ꯐꯩ. ꯔꯤꯇꯥ ꯂꯥꯏꯔꯦꯝꯕꯤ ꯑꯃꯅꯤ. ꯃꯥꯒ ꯄꯨꯜꯂꯕꯗꯤ, ꯃꯔꯨꯞ ꯑꯣꯏꯔꯕꯗꯤ ꯏꯁꯨ ꯑꯅꯤꯁꯦ ꯁꯣꯏꯗꯅ ꯃꯥꯏꯁꯨ ꯄꯥꯛꯀꯅꯤ. ꯂꯥꯏꯕꯛ ꯐꯒꯅꯤ. ꯑꯩ ꯃꯈꯣꯏꯕꯨ ꯊꯤꯡꯂꯣꯏ. ꯃꯈꯣꯏꯒꯤ ꯃꯣꯃꯣꯟ ꯃꯤꯅꯣꯛ ꯑꯗꯨꯅ ꯑꯩꯒꯤꯁꯨ ꯑꯄꯦꯟꯕ ꯑꯣꯏꯖꯔꯒꯦ. ꯁꯨꯝ ꯈꯖꯤꯛꯇꯒꯤ ꯆꯍꯤ 10 ꯍꯧꯖꯤꯟꯈ꯭ꯔꯦ. ꯅꯣꯡꯃꯗꯤ ꯃꯕꯣꯛ ꯔꯥꯁꯤ ꯌꯥꯝ ꯀꯟꯅ ꯅꯥꯔꯛꯂꯝꯃꯤ. ꯃꯇꯧ ꯑꯗꯨꯗ ꯃꯦꯔꯥ ꯑꯃꯗꯤ ꯁꯅꯥꯔꯩ ꯀꯛꯉꯥꯎꯅꯩ. ꯔꯤꯇꯥꯁꯨ ꯃꯥꯒꯤ ꯌꯨꯝꯗ ꯆꯠꯈꯤꯕ ꯃꯇꯥꯡꯅꯤ. ꯏꯁꯨꯁꯥ, ꯉꯁꯤꯗꯤ ꯑꯕꯣꯛꯀꯤ ꯑꯔꯣꯏꯕ ꯃꯤꯀꯨꯞ ꯍꯥꯏꯕꯗꯣ ꯑꯣꯏꯔ ꯃꯥꯜꯂꯦ. ꯅꯈꯣꯏ ꯑꯅꯤꯒꯤ ꯈꯟꯕꯗ ꯑꯕꯣꯛ ꯄꯣꯊꯥꯐꯝ ꯈꯪꯂꯣꯏꯗꯧꯔꯤ. ꯌꯥꯝꯅ ꯋꯥꯏ. ꯅꯈꯣꯏ ꯅꯆꯤꯟ ꯅꯅꯥꯎ ꯑꯅꯤꯃꯛ ꯈꯟꯅꯗꯅ ꯅꯨꯡꯁꯤꯅꯅ ꯂꯩꯃꯤꯟꯅꯕ ꯑꯣꯏꯌꯨꯀꯣ. ꯋꯥꯁꯦ ꯍꯥꯏꯔꯝꯂꯒ ꯌꯥꯝ ꯊꯥꯖꯗꯅ ꯃꯕꯣꯛ ꯑꯗꯨ ꯂꯩꯈꯤꯗ꯭ꯔꯦ. ꯑꯕꯣ, ꯁꯦ ꯍꯧꯒꯠꯂꯣ. ꯏꯆꯤꯜꯂꯨꯄꯥꯕꯨ ꯀꯅꯥꯒ ꯂꯩꯍꯧꯗꯣꯏꯅꯣ? ꯅꯪꯗꯤ ꯑꯩꯈꯣꯏꯒꯤ ꯏꯃꯥꯁꯨ ꯏꯄꯥꯁꯨꯅꯤ. ꯑꯩꯈꯣꯏꯕꯨ ꯊꯥꯗꯣꯛꯇꯨꯅ ꯆꯠꯈꯤꯅꯣ ꯑꯕꯣꯛ. ꯇꯥꯂꯛ ꯑꯗꯨꯗ ꯔꯤꯇꯥꯁꯨ ꯆꯪꯂꯛꯏ. ꯃꯦꯔꯥ ꯑꯃꯗꯤ ꯁꯅꯥꯔꯩ ꯀꯞꯇꯨꯅ ꯃꯥꯒꯤ ꯃꯅꯥꯛꯇ ꯆꯦꯟꯁꯤꯜꯂꯛꯏ. ꯔꯤꯇꯥ, ꯑꯕꯣꯛꯁꯦ ꯀꯧꯕ ꯇꯥꯈꯤꯗ꯭ꯔꯦ. ꯑꯩꯈꯣꯏꯕꯨ ꯊꯥꯗꯣꯛꯑꯝꯃꯒ ꯆꯠꯈ꯭ꯔꯦ. ꯔꯤꯇꯥ ꯃꯕꯣꯛ ꯔꯥꯁꯤꯒꯤ ꯃꯅꯥꯛꯇ ꯐꯝꯃꯤ. ꯑꯗꯨꯒ ꯃꯥꯒꯤ ꯃꯤꯇ꯭ꯔꯪ ꯑꯗꯨꯅ ꯃꯥꯕꯨ ꯆꯍꯤ 5 ꯑꯃꯒ ꯍꯤꯡꯕꯒꯤ ꯄꯨꯟꯁꯤ ꯄꯤꯕꯤꯔꯝꯃꯤ. ꯑꯁꯨꯛ ꯀꯨꯏꯕꯁꯤ ꯔꯤꯇꯥꯅ ꯃꯕꯣꯛꯄꯨ ꯃꯥꯒꯤ ꯃꯤꯇ꯭ꯔꯪꯅ ꯍꯤꯡꯍꯟꯕꯅꯤ. ꯍꯟꯗꯛꯀꯤꯁꯤꯅ ꯃꯥꯒꯤ ꯑꯔꯣꯏꯕ ꯑꯣꯏꯒꯅꯤ. ꯔꯤꯇꯥꯒꯤ ꯇꯧꯕ ꯉꯝꯕ ꯃꯤꯇ꯭ꯔꯪ ꯑꯗꯨꯗ ꯃꯈꯣꯏ ꯑꯅꯤꯗꯨ ꯉꯛꯏ. ꯑꯃꯗꯤ ꯌꯥꯝꯅꯁꯨ ꯍꯔꯥꯎꯕ ꯄꯣꯛꯏ. ꯔꯤꯇꯥꯒꯤ ꯃꯈꯨꯠ ꯑꯗꯨ ꯄꯥꯏꯗꯨꯅ ꯀꯞꯂꯛꯂꯝꯃꯤ. ꯃꯕꯣꯛ ꯔꯥꯁꯤꯁꯨ ꯍꯧꯒꯠꯂꯛꯏ. ꯏꯁꯨꯁꯥ, ꯑꯕꯣꯛ ꯍꯜꯂꯛꯂꯤꯅꯤ ꯏꯁꯨꯁꯥ. ꯃꯈꯣꯏ ꯑꯍꯨꯝꯗꯨ ꯃꯥꯒꯤ ꯃꯅꯥꯛꯇ ꯐꯝꯃꯤꯟꯅꯩ. ꯑꯗꯨꯒ ꯄꯨꯟꯅ ꯅꯣꯛꯃꯤꯟꯅꯔꯝꯃꯤ. ꯑꯁꯨꯝꯅ ꯇꯧꯗꯨꯅ ꯂꯥꯏꯔꯦꯝꯕꯤ ꯑꯗꯨꯒꯤ ꯃꯇꯦꯡꯗꯒꯤ ꯃꯕꯣꯛ ꯔꯥꯁꯤꯗꯨ ꯑꯇꯣꯞꯄ ꯆꯍꯤ 5 ꯑꯃꯒ ꯍꯤꯡꯕꯒꯤ ꯄꯨꯟꯁꯤ ꯄꯤꯕꯤꯈꯤ.
ꯃꯦꯔꯥꯁꯨ ꯅꯣꯡꯃꯗꯤ ꯔꯤꯇꯥꯗ ꯃꯥꯒꯤ ꯊꯃꯣꯏꯒꯤ ꯋꯥꯔꯣꯜ ꯄꯨꯝꯕ ꯍꯥꯏꯗꯣꯛꯈꯤ, ꯑꯗꯨꯕꯨ ꯔꯤꯇꯥꯅꯗꯤ ꯌꯥꯔꯛꯈꯤꯗꯦ꯫ ꯃꯍꯥꯛꯇꯤ ꯆꯥꯡꯗꯝ ꯅꯥꯏꯗꯕꯤ ꯂꯥꯏꯔꯦꯝꯕꯤꯅꯤ, ꯅꯨꯡꯁꯤ ꯅꯨꯡꯉꯣꯜꯒꯤ ꯈꯟꯕ ꯌꯥꯗꯦ꯫ ꯃꯥꯒ ꯂꯨꯍꯣꯡꯕ ꯅꯨꯄꯥ ꯈꯨꯗꯤꯡꯃꯛ ꯑꯃꯠꯇ ꯑꯐꯕ ꯑꯣꯏꯔꯣꯏ, ꯑꯗꯨꯅ ꯃꯥꯒꯤ ꯄꯨꯟꯁꯤ ꯆꯨꯞꯄ ꯂꯩꯁꯥꯗꯨꯅ ꯂꯣꯏꯈ꯭ꯔꯒꯦ ꯍꯥꯏꯅ ꯈꯜꯂꯝꯃꯤ꯫ ꯁꯅꯥꯔꯩꯗꯤ ꯃꯥꯒꯤ ꯃꯇꯝ ꯌꯧꯔꯛꯂꯕꯗ ꯅꯨꯄꯥ ꯑꯃꯗ ꯂꯨꯍꯣꯡꯈ꯭ꯔꯦ꯫ ꯃꯦꯔꯥꯗꯤ ꯑꯗꯨꯝ ꯔꯤꯇꯥꯒꯤ ꯋꯥꯈꯜꯗ ꯂꯩꯈꯤꯔꯝꯃꯤ꯫